ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯖꯦꯁꯤꯀꯥ ꯊꯤꯌꯥꯝ꯫ ꯍꯧꯖꯤꯛ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯕꯤꯅꯣꯅ, "ꯅꯣꯡ ꯉꯥꯜꯂꯤꯕꯁꯦ ꯐꯅꯗꯤ ꯀꯨꯏꯔꯦ꯫ ꯍꯧꯖꯤꯛ ꯐꯥꯎꯕ ꯁꯨꯃꯥꯡ ꯃꯥꯡꯒꯣꯜꯁꯦ ꯋꯥꯏꯔꯝ ꯁꯤꯠꯅꯤ ꯁꯦꯡꯅꯤ ꯈꯪꯗꯕꯤ ꯃꯧꯁꯤꯕꯣ ꯀꯔꯤ ꯃꯧꯅꯣꯅꯦ? ꯑꯁꯨꯛ ꯌꯥꯝꯅ ꯋꯥ ꯉꯥꯡꯅꯕ ꯄꯥꯝꯕ ꯃꯧꯁꯦ ꯀꯔꯤꯅꯣꯅꯦ? ꯍꯥꯏ ꯃꯧ! ꯃꯧ! ꯇꯥꯔꯣꯏꯌꯦ ꯑꯃꯠꯇ, ꯑꯃꯠꯇ ꯍꯦꯛ ꯇꯥꯔꯣꯏꯌꯦꯕ꯫ ꯍꯥꯏ ꯂꯇꯥ! ꯇꯥꯗ꯭ꯔꯣ ꯅꯅꯥꯗꯣ? ꯀꯩꯅꯣ ꯏꯃꯥ? ꯑꯌꯨꯛ ꯌꯥꯍꯧꯔꯛꯄꯁꯤꯗ ꯂꯥꯛ ꯂꯥꯛꯇꯅ ꯀꯧꯔꯤꯁꯤꯕꯣ? ꯏꯃꯥꯕꯨ ꯉꯥꯎꯕ ꯉꯥꯎꯕ꯭ꯔꯥ ꯀꯩꯅꯣ? ꯅꯠꯇꯦ, ꯇꯞꯅ ꯏꯪꯅ ꯀꯧꯕꯒ ꯑꯃꯠꯇ ꯍꯦꯛ ꯍꯩꯇ꯭ꯔꯣ ꯏꯃꯥꯕꯣ? ꯀꯩꯅꯣ ꯈꯪꯗꯦꯅꯦ꯫ ꯍꯥꯏ, ꯇꯞꯅ ꯏꯪꯅ ꯀꯧꯕꯗ ꯅꯣꯡꯃꯇ ꯇꯥꯕ꯭ꯔꯥ ꯅꯣꯏꯕꯣ? ꯇꯥꯔꯁꯨ ꯅꯅꯥꯗꯣ ꯀꯟꯗꯅ, ꯇꯥꯅ ꯇꯥꯅ ꯈꯨꯝꯅꯤ ꯈꯪꯗꯦꯅꯦ ꯏꯕꯦꯝꯃ ꯅꯪꯁꯦ꯫ ꯅꯠꯇꯦ, ꯍꯧꯖꯤꯛ ꯐꯥꯎꯕ ꯁꯨꯃꯥꯡ ꯃꯥꯡꯒꯣꯜ ꯋꯥꯏꯔꯝ ꯁꯤꯠꯅꯤ ꯈꯪꯗ꯭ꯔꯤꯕꯁꯤꯕꯨ ꯀꯔꯤꯒꯤꯅꯣ ꯏꯕꯦꯝꯃ? ꯍꯥ? ꯅꯠꯇꯦ, ꯍꯧꯖꯤꯛ ꯃꯇꯝꯁꯦ ꯉꯜꯂꯤꯕ꯭ꯔꯕ? ꯁꯤꯕꯨ ꯑꯩꯅ ꯍꯥꯏꯔꯒ ꯇꯧꯒꯗ꯭ꯔꯣ? ꯅꯁꯥꯅ ꯈꯪꯗ꯭ꯔꯣ ꯅꯪꯕꯣ? ꯅꯆꯤꯟꯅ ꯀꯜꯂꯤꯕ, ꯋꯥ ꯈꯨꯗꯤꯡꯒꯤ ꯍꯦꯛ ꯈꯨꯝꯗꯧꯒꯤ꯫ ꯏꯃꯥ, ꯅꯆꯥꯅꯨꯄꯥꯁꯦ ꯉꯔꯥꯡ ꯊꯕꯛ ꯊꯦꯡꯅ ꯍꯟꯖꯤꯟꯕꯤꯔꯛꯄꯗꯣ ꯏꯃꯥꯍꯣꯏꯗꯤ ꯈꯪꯕꯤꯔꯝꯃꯣꯏꯅꯦ꯫ ꯑꯩꯈꯣꯏꯗꯤ ꯅꯆꯥꯅꯨꯄꯥ ꯑꯁꯦ ꯍꯜꯂꯛꯑꯕ ꯃꯇꯨꯡꯗ ꯊꯦꯡꯅ ꯇꯨꯝꯃꯤ꯫ ꯑꯗꯨꯅ ꯌꯥꯍꯧꯕꯗꯣ ꯉꯟꯕ ꯉꯝꯗ꯭ꯔꯕ ꯉꯁꯤꯗꯤ꯫ ꯋꯥꯏꯔꯝ ꯁꯤꯠ ꯅꯥꯟꯕꯁꯤꯕꯨ ꯑꯩꯅ ꯅꯠꯇ꯭ꯔꯗꯤ ꯇꯧꯕ ꯌꯥꯗꯦ ꯀꯥꯏꯅ ꯂꯩꯕ꯭ꯔꯣ ꯏꯃꯥ? ꯏꯃꯨꯡ ꯑꯁꯤꯗ ꯂꯩꯔꯤꯕ ꯅꯨꯄꯤꯁꯦ ꯏꯊꯟꯗꯗꯤ ꯅꯠꯇꯦꯗꯅ꯫ ꯅꯣꯡ ꯐꯥꯗꯣꯛꯁꯨ ꯉꯝꯅ ꯉꯝꯅꯕ ꯑꯗꯨꯝ ꯇꯧꯅꯕ ꯌꯥꯏ ꯀꯩꯅꯣ꯫ ꯆꯤꯟꯗꯣ ꯀꯥꯊꯣꯛꯑꯒ ꯉꯥꯡꯒꯅꯤ ꯍꯥꯏꯗꯨꯅ ꯑꯗꯨꯝ ꯂꯩꯕꯤꯕ꯭ꯔꯣ ꯏꯃꯥꯁꯤꯕꯣ? ꯅꯣꯡ ꯍꯦꯛ ꯉꯥꯟꯕꯒ ꯀꯅꯥꯅ ꯇꯥꯅꯤꯡꯅꯦꯅ ꯇꯧꯔꯤꯅꯣ ꯈꯪꯗꯦꯅꯦ꯫ ꯍꯦ ꯆꯤꯡꯒꯟꯕꯤ, ꯅꯊꯛꯀꯤ ꯑꯍꯟꯗ ꯀꯔꯤ ꯋꯥꯉꯥꯡ ꯁꯉꯥꯡ ꯉꯥꯡꯒꯅꯤ ꯈꯪꯗꯕꯤ꯫ ꯍꯧꯖꯤꯛꯄꯨ ꯑꯩꯅ ꯉꯟꯅ ꯍꯧꯒꯠꯇꯨꯅ ꯃꯧ ꯅꯪꯅ ꯇꯧꯒꯗꯕꯁꯤꯡꯗꯨ ꯇꯧꯗꯨꯅ ꯂꯩꯔꯕꯗꯤ ꯅꯪꯗꯤ ꯀꯔꯤ ꯇꯧꯗꯧꯔꯤꯒꯦ ꯏꯕꯦꯝꯃ? ꯅꯠꯇꯦ, ꯅꯪꯗꯤ ꯀꯩꯗꯧꯗꯧꯔꯤꯒꯦ ꯍꯥꯏꯕꯅꯤꯗ꯫ ꯃꯧ ꯑꯣꯏꯅꯤ ꯍꯥꯏꯗꯨꯅ ꯂꯥꯛꯂꯕꯅꯤꯅ ꯌꯨꯝ ꯑꯁꯤꯗ ꯃꯧ ꯑꯃꯒꯤ ꯇꯧꯐꯝ ꯊꯣꯛꯄ ꯊꯕꯛ ꯇꯧꯕꯤꯌꯣ ꯏꯕꯦꯝꯃ꯫ ꯆꯤꯟ ꯈꯛ ꯈꯨꯝꯕꯗꯨꯅꯗꯤ ꯀꯥꯟꯅꯔꯣꯏ꯫ ꯑꯣ, ꯏꯃꯥꯗ ꯇꯧ ꯍꯥꯏꯕ ꯅꯠꯆꯗꯤꯌꯦ꯫ ꯌꯨꯝꯁꯤꯗ ꯂꯩꯔꯤꯕ ꯅꯨꯄꯤꯁꯦ ꯏꯊꯟꯗ ꯅꯠꯇꯦ ꯍꯥꯏꯖꯕꯅꯦ ꯑꯩꯗꯤ꯫ ꯊꯣꯏꯅꯨꯁꯨ ꯇꯧꯕ ꯌꯥꯗ꯭ꯔꯣ? ꯃꯥꯁꯨ ꯌꯨꯝꯁꯤꯒꯤ ꯃꯤ ꯅꯠꯇ꯭ꯔꯣ? ꯌꯨꯝꯁꯤꯗ ꯐꯩꯅ ꯇꯥꯕ ꯄꯣꯠ ꯑꯃꯠꯇ ꯂꯧꯈꯠꯅꯤ ꯈꯪꯗꯦ ꯀꯅꯥꯃꯠꯇꯅ꯫ ꯃꯥꯁꯨ ꯌꯨꯝꯁꯤꯒꯤ ꯃꯤ ꯅꯠꯇ꯭ꯔꯣ? ꯑꯉꯝ ꯑꯉꯝꯕ ꯈꯔ ꯈꯔ ꯄꯥꯡꯅꯕꯗꯤ ꯌꯥꯏꯗꯅ꯫ ꯑꯗꯨꯗꯤ ꯅꯠꯇꯦꯅꯦ꯫ ꯍꯧꯕꯗꯒꯤ ꯂꯣꯏꯐꯥꯎ ꯃꯁꯤꯗꯩꯁꯤꯗ ꯃꯧ, ꯃꯧ, ꯃꯧ ꯑꯅ꯫ ꯃꯧ ꯅꯠꯇ꯭ꯔꯗꯤ ꯊꯕꯛꯁꯦ ꯑꯃꯠꯇ ꯍꯦꯛ ꯇꯧꯕ ꯌꯥꯗꯕꯁꯦ ꯃꯉꯥꯏꯅꯦ꯫ ꯑꯗꯨꯅ ꯑꯩꯁꯨ ꯍꯧꯖꯤꯛꯇꯤ ꯑꯩꯅ ꯁꯪꯉꯀꯥꯟꯗ ꯇꯧꯅꯤ꯫ ꯉꯟꯅ ꯇꯧꯔꯁꯨ ꯑꯩꯅ, ꯊꯦꯡꯅ ꯇꯧꯔꯁꯨ ꯑꯩꯅ, ꯑꯩꯅ ꯉꯥꯛꯇ ꯇꯧꯒꯗꯕ ꯂꯩꯔꯕꯅꯦ꯫ ꯑꯗꯨꯅ ꯑꯩꯅ ꯁꯪꯉꯀꯥꯟꯗ ꯇꯧꯔꯅꯤ ꯁꯤꯗꯩꯗꯤ꯫ ꯃꯁꯤꯗ ꯀꯅꯥꯒꯨꯝꯕꯤ ꯑꯃꯠꯇꯅ ꯑꯩꯒꯤ ꯏꯇꯦꯡ ꯄꯥꯡꯕꯤꯕ ꯅꯠꯇ꯭ꯔꯕꯅꯤꯅ ꯑꯩꯅ ꯇꯧꯕꯗ ꯋꯥ ꯉꯥꯡꯕꯤꯔꯛꯀꯅꯣ꯫ ꯍꯦ, ꯀꯔꯤꯅꯣ ꯋꯥ ꯉꯥꯡꯕꯤꯔꯛꯀꯅꯨ ꯀꯥꯏꯗꯤ? ꯍꯥ? ꯀꯔꯤꯅꯣꯕ? ꯌꯨꯝꯁꯤꯗ ꯍꯦꯛꯇ ꯅꯪꯅ ꯅꯅꯤꯡ ꯅꯈꯥ ꯇꯧꯕ ꯌꯥꯕ꯭ꯔꯣ? ꯑꯩ ꯑꯃ ꯏꯆꯥꯎ ꯆꯥꯎꯅ ꯂꯩꯔꯤꯁꯤ ꯅꯪ ꯀꯔꯤ ꯑꯣꯏꯅ ꯎꯒꯦ? ꯍꯥ? ꯀꯔꯤ ꯑꯣꯏꯅ ꯎꯒꯦꯕ? ꯅꯣꯏꯒꯤ ꯅꯄꯥꯝꯗꯨꯗ ꯅꯪꯅ ꯀꯨꯁꯤ ꯔꯥꯁꯤ ꯄꯪꯇꯧ ꯇꯧꯕꯗꯣ ꯃꯐꯝꯁꯤꯗꯗꯤ ꯌꯥꯔꯣꯏꯅꯦ ꯏꯕꯦꯝꯃ꯫ ꯁꯤꯗꯤꯅꯦ ꯑꯩꯒꯤ ꯌꯨꯝ, ꯕꯤꯅꯣ ꯑꯩꯒꯤ ꯌꯨꯝ꯫ ꯑꯗꯨꯅ ꯌꯨꯝ ꯑꯁꯤꯗꯗꯤ ꯑꯩꯒꯤ ꯋꯥ ꯉꯥꯛꯇ ꯆꯠꯀꯗꯧꯔꯤꯕ ꯈꯪꯉꯦꯗꯅ ꯏꯕꯦꯝꯃ꯫ ꯀꯔꯤ ꯊꯣꯛꯑꯦꯅ ꯇꯧꯖ ꯁꯥꯔꯤꯕꯅꯣ ꯈꯪꯗꯦꯅꯦ꯫ ꯑꯣ, ꯑꯩꯁꯨꯅꯦ ꯌꯨꯝ ꯑꯁꯤꯒꯤ ꯃꯧ, ꯅꯆꯥꯅꯨꯄꯥ ꯃꯊꯟꯗ ꯌꯥꯎꯕꯁꯦ ꯑꯁꯤꯒꯤ ꯅꯨꯄꯤ, ꯌꯨꯝꯁꯤꯒꯤ ꯌꯨꯝꯕꯨꯔꯦꯝꯕꯤꯅꯤ ꯈꯪꯉꯦꯗꯅ꯫ ꯌꯨꯝ ꯑꯁꯤꯗ ꯑꯩꯅꯁꯨ ꯍꯛ ꯌꯥꯝ ꯆꯥꯎꯅ ꯂꯩ꯫ ꯌꯨꯝꯁꯤꯗ ꯄꯨꯟꯅ ꯂꯩꯃꯤꯟꯅꯔꯒ ꯏꯃꯥꯒꯤ ꯑꯅꯤꯡꯕ ꯑꯄꯥꯝꯕ ꯉꯥꯛꯇ ꯇꯧꯒꯦꯗꯤ ꯀꯃꯥꯏꯅ ꯌꯥꯗꯧꯔꯤꯒꯦ? ꯑꯩꯈꯣꯏꯁꯨ ꯃꯤꯅꯦ꯫ ꯄꯨꯟꯅ ꯂꯩꯔꯕꯗꯤ ꯈꯔꯁꯨ ꯇꯥꯟꯅꯕ ꯇꯥꯔꯦ꯫ ꯉꯥꯡꯅꯔꯤꯉꯩ ꯇꯥꯟꯖꯥ ꯑꯗꯨꯗ ꯀꯨꯟꯖꯣꯗꯨ ꯃꯃꯤꯠ ꯐꯥꯛꯂꯤ ꯐꯥꯛꯂꯤ ꯇꯧꯗꯨꯅ ꯇꯨꯝꯕ ꯍꯧꯒꯠꯂꯗꯨꯅ ꯊꯣꯛꯂꯛꯑꯝꯃꯤ꯫ ꯀꯩꯅꯣ? ꯅꯣꯡ ꯐꯥꯎꯕ ꯐꯖꯅ ꯉꯥꯟꯗ꯭ꯔꯤ꯫ ꯏꯃꯥ ꯍꯣꯏ ꯅꯣꯏ ꯃꯌꯥꯝꯅ ꯉꯔꯪ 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 ꯉꯪꯅꯩꯁꯤꯕꯨ ꯀꯩꯒꯤꯅꯣ ꯏꯃꯥ? ꯏꯁ! ꯏꯁ! ꯀꯌꯥꯗꯅꯣ ꯌꯦꯡꯉꯨꯅꯦꯍꯦ ꯃꯁꯦ꯫ ꯃꯇꯨ ꯑꯁꯤꯗꯗꯤ ꯍꯥꯏꯗꯦꯅꯦ꯫ ꯑꯩꯉꯣꯟꯗꯒ ꯑꯣꯟꯁꯤꯟꯗꯨꯅ ꯍꯥꯏ ꯁꯥꯔꯤꯅꯦ ꯃꯁꯦ꯫ ꯑꯣ ꯏꯕꯨꯡꯉꯣ, ꯅꯪꯒꯤ ꯅꯇꯨ ꯑꯁꯤ ꯃꯆꯤꯟ ꯌꯥꯝ ꯀꯜꯂꯤꯅꯦ ꯏꯕꯨꯡꯉꯣ꯫ ꯊꯛ ꯈꯥ ꯅꯥꯏꯗꯦꯅꯦ꯫ ꯃꯁꯤ ꯅꯪꯅ ꯋꯥꯔꯛꯀꯦ ꯍꯥꯏꯔꯤꯕ꯭ꯔꯥ? ꯑꯩ ꯋꯥꯔꯛꯎ ꯍꯥꯏꯕ꯭ꯔꯣ ꯃꯁꯦ? ꯑꯣ, ꯅꯃꯥ ꯅꯆꯥ ꯑꯃꯨꯛ ꯈꯟꯅꯕꯤꯍꯧꯔꯣ꯫ ꯑꯩ ꯆꯪꯖꯔꯒꯦ꯫ ꯊꯕꯛ ꯃꯌꯥꯝ ꯑꯃ ꯇꯧꯒꯗꯕ ꯂꯩ꯫ ꯅꯣꯏ ꯃꯌꯥꯝꯒ ꯑꯣꯟꯁꯤꯟꯅꯗꯨꯅ ꯋꯥꯔꯦꯝ ꯉꯥꯡꯅꯕ ꯁꯪꯖꯗꯦ ꯑꯩ꯫ ꯂꯣꯏꯕꯁꯨ ꯅꯥꯏꯔꯔꯣꯏ ꯉꯁꯤꯒꯤ꯫ ꯉꯥꯡꯅꯗꯨꯅ ꯑꯗꯨꯝ ꯂꯩꯔꯗꯤ ꯊꯕꯛ ꯑꯃꯠꯇ ꯅꯪꯉꯔꯣꯏ꯫" ꯁꯤ ꯍꯥꯏꯔꯝꯃꯒ ꯂꯇꯥ ꯏꯃꯨꯡꯂꯣꯝꯗ ꯆꯪꯈꯤ꯫ "ꯀꯌꯥꯗ ꯉꯝꯃꯤꯕꯅꯣ ꯌꯦꯡꯉꯣꯕ ꯑꯁꯦ꯫ ꯏꯃꯨꯡ ꯑꯁꯤꯗ ꯑꯩ ꯑꯃ ꯂꯩ ꯍꯥꯏꯕꯒꯤ ꯊꯧꯒꯜꯂꯣꯟ ꯑꯁꯤ ꯑꯃꯠꯇ ꯈꯪꯗ꯭ꯔꯦ ꯋꯥꯅꯤ꯫ ꯑꯣꯟꯊꯣꯛꯅꯁꯨ ꯉꯝꯈ꯭ꯔꯦꯗꯀꯣ꯫ ꯉꯝꯃꯤ, ꯉꯝꯃꯤ, ꯉꯝꯃꯤ꯫ ꯍꯧꯖꯤꯛ ꯃꯇꯝꯒꯤ ꯃꯧꯁꯤꯡꯁꯦ ꯉꯝꯃꯤ꯫" "ꯌꯥꯔꯦ ꯏꯃꯥ, ꯉꯁꯥꯏꯗꯒꯤ ꯉꯥꯡꯕꯗ ꯏꯃꯥꯁꯨ ꯐꯅꯌꯥꯝꯗꯤ ꯋꯥꯔꯝꯃꯅꯤ꯫ ꯈꯔ ꯉꯥꯡꯉꯗꯤ ꯌꯥꯔꯦ꯫ ꯏꯃꯥꯁꯨ ꯅꯃꯧ ꯅꯨꯄꯤ ꯑꯁꯤꯁꯨ ꯆꯞ ꯍꯦꯛ ꯃꯥꯟꯅꯩ꯫ ꯑꯃꯅ ꯍꯦꯟꯗꯦ, ꯑꯃꯅ ꯇꯥꯗꯦ꯫" "ꯍꯦ, ꯅꯨꯄꯤꯅ ꯉꯝꯕ! ꯅꯇꯨ ꯑꯁꯤꯗꯗꯤ ꯅꯪ ꯋꯥ ꯃꯆꯦꯠ ꯑꯃꯠꯇ ꯉꯥꯡꯕ ꯉꯝꯗꯦꯅꯦ ꯅꯪ꯫ ꯑꯩꯉꯣꯟꯗꯗ ꯉꯥꯡꯉꯦꯕ꯫ ꯍꯥꯏ, ꯑꯩꯉꯣꯟꯗ ꯉꯥꯡꯉꯤꯕ ꯁꯨꯃꯥꯏꯅ ꯅꯇꯨ ꯑꯁꯤꯗꯁꯨ ꯈꯔ ꯈꯔ ꯋꯥꯔꯛꯎꯅꯦ, ꯏꯃꯥꯒꯤ ꯏꯕꯨꯡꯉꯣ꯫ ꯅꯪꯅ ꯅꯇꯨꯒꯤ ꯃꯤꯆꯪ ꯑꯁꯨꯛ ꯌꯥꯝꯅ ꯆꯪꯉꯤꯕꯁꯤꯕꯨ ꯀꯔꯤꯒꯤꯅꯣ ꯏꯕꯨꯡꯉꯣ? ꯑꯩꯈꯣꯏ ꯃꯌꯥꯝ ꯑꯁꯦ ꯅꯪꯒꯤ ꯅꯨꯄꯤ ꯑꯁꯤꯅ ꯍꯥꯏꯕ ꯈꯨꯗꯤꯡ ꯑꯗꯨꯝ ꯌꯥꯗꯨꯅ ꯏꯟꯗꯨꯅ ꯆꯠꯂꯁꯤ ꯍꯥꯏꯔꯤꯕ꯭ꯔꯣ? ꯑꯣꯟꯊꯣꯛꯅꯁꯨ ꯍꯩꯅ ꯊꯤꯈ꯭ꯔꯦꯗꯀꯣ ꯏꯆꯥꯗꯤ ꯅꯨꯄꯤ ꯑꯁꯦ꯫ ꯅꯃꯥ ꯑꯩꯁꯦ ꯄꯨꯡꯈꯥ ꯍꯦꯛ ꯈꯥꯕ ꯍꯥꯏꯗꯣ ꯑꯣꯏꯔꯦꯅꯦ ꯏꯕꯨꯡꯉꯣ꯫ ꯄꯨꯡꯈꯥ ꯈꯥꯔꯦ ꯍꯥꯏꯔꯤꯕꯁꯤꯅꯤꯀꯣ ꯑꯩ꯫" "ꯏꯃꯥ, ꯃꯤꯆꯪ ꯆꯪꯕꯒꯤ ꯋꯥ ꯅꯠꯇꯦꯅꯦ꯫ ꯂꯇꯥꯅ ꯆꯤꯟ ꯈꯔ ꯀꯟꯖꯔꯁꯨ, ꯏꯃꯨꯡꯁꯤꯒꯤ ꯊꯕꯛ ꯏꯪꯈꯥꯡ ꯄꯨꯝꯕꯗꯤ ꯍꯧꯕꯗꯒꯤ ꯂꯣꯏꯕ ꯐꯥꯎꯕ ꯆꯤꯟ ꯀꯟꯕꯤ ꯃꯥꯅ ꯉꯥꯛꯇ ꯇꯧꯔꯤꯅꯤꯗꯣ ꯏꯃꯥ꯫ ꯑꯗꯨꯅ ꯃꯥꯅ ꯍꯥꯏꯖꯔꯤꯕ ꯑꯁꯤꯁꯨ ꯑꯗꯨꯝ ꯆꯨꯝꯃꯤ ꯍꯥꯏꯖꯕꯅꯤꯗ ꯑꯩꯗꯤ꯫ ꯁꯤꯗ ꯃꯤꯆꯪꯒꯤ ꯋꯥ ꯅꯠꯇꯦꯕ꯫ ꯑꯩꯈꯣꯏ ꯏꯃꯥꯁꯤꯗꯤꯕ ꯑꯣꯈꯥꯛꯇꯤ ꯉꯥꯡꯅꯤꯡꯕꯖꯥꯠꯅꯤ ꯏꯃꯥ ꯅꯪꯁꯦ꯫ ꯅꯣꯏ ꯅꯨꯄꯤꯁꯤꯡꯒ ꯉꯥꯡꯅꯕꯒꯅꯦ ꯑꯩ ꯉꯝꯄꯣꯠ ꯅꯠꯇꯦ꯫ ꯑꯩ ꯁꯟꯁꯦ ꯃꯆꯤꯟꯖꯥꯛ ꯂꯥꯝꯕ ꯃꯥꯜꯂꯦ꯫ ꯑꯝꯇ ꯄꯨꯊꯣꯛꯄꯤꯔꯨꯈꯤꯒꯦ꯫ ꯏꯃꯥ ꯉꯥꯡꯕꯤꯍꯧꯔꯣꯀꯣ꯫" ꯑꯁꯤ ꯍꯥꯏꯔꯝꯗꯅ ꯀꯨꯟꯖꯣꯁꯨ ꯁꯪꯒꯣꯜꯂꯣꯝꯗ ꯆꯪꯈꯤꯔꯝꯃꯤ꯫ ꯉꯁꯥꯏ ꯃꯈꯩ ꯃꯃꯧꯒ ꯑꯃꯨꯛ ꯃꯆꯥꯅꯨꯄꯥꯒ ꯑꯃꯨꯛ ꯉꯥꯡꯅꯔꯤꯉꯩꯗ ꯃꯇꯝꯗꯤ ꯐꯅ ꯌꯥꯝꯅ ꯍꯧꯈ꯭ꯔꯕꯅꯤ꯫ ꯐꯅ ꯌꯥꯝꯅꯗꯤ ꯊꯦꯡꯖꯤꯜꯂꯛꯂꯕꯅꯤ, ꯑꯗꯨꯕꯨ ꯕꯤꯅꯣꯒꯤ ꯃꯆꯥꯅꯨꯄꯤ ꯊꯣꯏꯅꯨꯗꯤ ꯍꯧꯖꯤꯛ ꯐꯥꯎꯕ ꯇꯨꯝꯕ ꯍꯧꯒꯠꯂꯝꯗꯦ꯫ ꯃꯆꯥꯅꯨꯄꯤ ꯑꯗꯨ ꯇꯨꯝꯕ ꯍꯧꯒꯠꯂꯛꯇꯕ ꯑꯗꯨꯗ ꯃꯃꯥ ꯕꯤꯅꯣꯅ ꯃꯆꯥꯅꯨꯄꯤꯕꯨ ꯍꯧꯗꯣꯛꯂꯝꯃꯤ꯫ "ꯊꯣꯏꯅꯨ! ꯑꯣ ꯊꯣꯏꯅꯨ! ꯏꯃꯥ ꯏꯕꯦꯝꯃ, ꯅꯪꯕꯨ ꯍꯧꯒꯠꯂꯣꯅꯦ꯫ ꯏꯕꯦꯝꯃ, ꯅꯣꯡ ꯉꯥꯜꯂꯦꯅꯦꯍꯦ ꯏꯕꯦꯝꯃ꯫ ꯍꯧꯒꯠꯂꯨ, ꯍꯧꯒꯠꯂꯨ꯫ ꯍꯥꯏ, ꯍꯧꯒꯠꯂꯨꯀꯣ꯫ ꯃꯇꯝꯁꯦ ꯑꯥ ꯌꯧꯔꯕꯅꯤ ꯏꯕꯦꯝꯃ꯫ ꯏꯃꯥ ꯆꯥ ꯑꯃꯇ ꯊꯛꯀꯦ꯫ ꯆꯥ ꯑꯃꯇ ꯂꯣꯜꯂꯨ ꯂꯥꯎꯁꯦ꯫" "ꯑꯁ, ꯀꯩꯅꯣ ꯏꯃꯥ? ꯃꯤꯅ ꯇꯨꯝꯃꯤꯉꯩꯁꯤꯗ ꯄꯪꯍꯧꯗ ꯍꯧꯗꯣꯔꯛꯑꯦ꯫ ꯉꯥꯎꯕꯨ ꯉꯥꯎꯕ꯭ꯔꯣ ꯏꯃꯥ ꯅꯪꯕꯣ? ꯃꯤ ꯑꯍꯤꯡ ꯇꯨꯝꯗꯕꯒꯤ, ꯇꯨꯝꯁꯤꯠ ꯐꯥꯗꯕꯒꯤ ꯃꯤꯠꯀ ꯏꯄꯣꯝ ꯄꯣꯝꯕꯗꯨꯔꯣ ꯏꯃꯥꯅ ꯄꯥꯝꯃꯤꯁꯦ? ꯍꯦ, ꯏꯃꯥ ꯆꯥ ꯈꯤꯇ ꯊꯛꯀꯦ ꯍꯩ꯫ ꯆꯥ ꯂꯣꯟꯕꯤꯅꯕ ꯃꯤꯒ ꯂꯩꯇꯦ ꯏꯃꯨꯡꯁꯤꯗ꯫ ꯆꯠꯂꯨ, ꯅꯁꯥ ꯁꯦꯡꯗꯣꯛꯇꯨꯅꯅꯦ, ꯆꯥ ꯑꯃꯨꯛꯇ ꯊꯥꯡꯒꯠꯂꯨꯆꯣ ꯆꯠꯂꯨ꯫ ꯍꯧꯖꯤꯛ ꯇꯨꯝꯗꯨꯅ ꯂꯩꯕꯒꯤ ꯃꯇꯝ ꯅꯠꯇꯦꯅꯦ꯫ ꯃꯇꯝꯁꯦ ꯌꯥꯝ ꯊꯦꯡꯉꯕꯅꯤꯅꯦ ꯏꯃꯥ ꯏꯕꯦꯝꯃ ꯅꯪꯕꯣ꯫ ꯑꯦ, ꯀꯩꯅꯣ ꯏꯃꯥ? ꯏꯅꯝꯃ ꯂꯩꯇ꯭ꯔꯣ? ꯏꯅꯝꯃꯗ ꯍꯥꯏꯌꯨ ꯀꯩꯅꯣ꯫ ꯇꯨꯝ ꯐꯥꯎꯕ ꯐꯖꯅ ꯍꯧꯒꯠꯇ꯭ꯔꯤꯕ ꯑꯩꯉꯣꯟꯗ ꯑꯃꯨꯛ ꯍꯥꯏꯔꯛꯏꯁꯤꯕꯨ ꯀꯩꯒꯤꯅꯣ? ꯏꯅꯝꯃꯗ ꯑꯗꯨꯝ ꯍꯥꯏꯌꯨ꯫ ꯑꯣ, ꯅꯣꯏ ꯅꯅꯝꯃꯗꯤꯅꯦ, ꯊꯕꯛ ꯌꯥꯝ ꯋꯥꯠꯂꯤꯌꯦ꯫ ꯍꯣ, ꯋꯥꯠꯂꯤꯌꯦ, ꯋꯥꯠꯂꯤꯌꯦ, ꯏꯕꯦꯝꯃ꯫ ꯌꯥꯔꯦ, ꯌꯥꯔꯦ, ꯅꯣꯏ ꯑꯃꯠꯇ ꯂꯣꯟꯕꯤꯔꯅꯨꯀꯣ꯫ ꯑꯩ ꯏꯊꯟꯇ ꯂꯣꯟꯖꯔꯒꯦ꯫ ꯌꯨꯝ ꯑꯁꯤꯗꯅꯦ, ꯑꯩꯒꯤ ꯋꯥ ꯇꯥꯕ ꯃꯤ ꯑꯃꯠꯇ ꯍꯦꯛ ꯂꯩꯇꯦ꯫ ꯅꯣꯏ ꯃꯌꯥꯝꯒꯤ ꯃꯈꯥꯗꯅꯤꯅꯦ ꯑꯩꯅ ꯂꯩꯔꯤꯕꯁꯦ꯫ ꯌꯨꯝꯁꯤꯒꯤ ꯑꯍꯜ ꯑꯃꯅꯤ ꯍꯥꯏꯕꯅꯤ꯫ ꯊꯛ ꯈꯥꯁꯨ ꯑꯃꯠꯇ ꯈꯪꯗꯦ꯫ ꯀꯔꯤ ꯊꯣꯛꯑꯦꯅ? ꯕꯤꯅꯣ ꯑꯁꯨꯝꯅ ꯉꯥꯡ ꯉꯥꯡꯗꯨꯅ ꯃꯊꯟꯇ ꯃꯨꯔꯨꯝ ꯃꯨꯔꯨꯝ ꯁꯣꯟꯗꯨꯅ ꯏꯃꯨꯡꯗ ꯆꯪꯈꯤꯔꯝꯃꯤ꯫ ꯊꯣꯏꯅꯨꯁꯨ ꯑꯃꯨꯛ ꯏꯃꯨꯡꯗ ꯆꯪꯁꯤꯟꯗꯨꯅ ꯐꯃꯨꯡꯗ ꯀꯥꯈꯠꯇꯨꯅ ꯇꯨꯝꯈꯤꯔꯝꯃꯤ꯫ ꯅꯣꯡꯃ ꯅꯨꯡꯊꯤꯜꯒꯤ ꯃꯇꯝꯅꯤ꯫ ꯂꯇꯥ ꯐꯤꯁꯥꯀꯣꯟ ꯃꯊꯛꯇ ꯐꯝꯗꯨꯅ ꯐꯤ ꯁꯥꯗꯨꯅ ꯂꯩ꯫ ꯑꯗꯨꯒ ꯊꯣꯏꯅꯨ ꯅꯨꯡꯊꯤꯜ ꯆꯔꯥ ꯋꯥꯟꯅꯕꯒꯤ ꯀꯣꯟ ꯂꯨꯈꯥꯛ ꯑꯗꯨ ꯅꯝꯁꯤꯟꯗꯨꯅ ꯊꯅꯝꯃꯤ꯫ ꯕꯤꯅꯣꯅ ꯀꯣꯟ ꯂꯨꯈꯥꯛꯁꯤꯡ ꯑꯗꯨ ꯎꯕꯗ ꯂꯇꯥꯒꯤ ꯃꯅꯥꯛꯇ ꯆꯪꯂꯛꯇꯨꯅ ꯏꯁꯧ ꯂꯥꯡꯗꯨꯅ ꯉꯥꯡꯕ ꯍꯧꯔꯛꯂꯝꯃꯤ꯫ ꯍꯥꯏ ꯃꯧ, ꯃꯅꯤꯡꯗ ꯀꯣꯟ ꯂꯨꯈꯥꯛ ꯄꯩꯗꯨꯅ ꯂꯩꯔꯒ ꯅꯪꯅ ꯐꯤ ꯁꯥꯗꯨꯅ ꯂꯩꯕ ꯃꯇꯝꯂꯣ ꯍꯧꯖꯤꯛꯄꯣ? ꯍꯥ? ꯐꯤꯗꯨ ꯁꯥꯒꯦ ꯍꯥꯏꯔꯕꯁꯨ ꯀꯣꯟ ꯂꯨꯈꯥꯛꯁꯤ ꯍꯥꯟꯅ ꯐꯦꯡ ꯈꯣꯠ ꯇꯧꯔꯒ ꯁꯥꯕ ꯌꯥꯗ꯭ꯔꯣ ꯏꯕꯦꯝꯃ? ꯅꯠꯇꯦ, ꯅꯪꯅ ꯃꯧ ꯑꯃ ꯑꯣꯏꯔꯒ ꯑꯁꯨꯛ ꯌꯥꯝꯅ ꯇꯜꯂꯤꯕꯁꯤꯕꯨ ꯀꯔꯤꯒꯤꯅꯣ? ꯅꯌꯨꯝꯗꯨꯗ ꯅꯪꯕꯨ ꯊꯕꯛ ꯃꯅꯥ ꯑꯃꯠꯇ ꯍꯦꯛ ꯇꯧꯔꯛꯇꯕ꯭ꯔꯥꯅꯦ ꯅꯪꯕꯣ? ꯑꯁꯨꯛ ꯌꯥꯝꯅ ꯉꯥꯡꯅꯔꯤꯁꯤꯕꯨ ꯀꯔꯤ ꯃꯧꯅꯣꯅꯦ ꯅꯪꯕꯣ? ꯀꯩꯅꯣ ꯏꯃꯥ? ꯐꯤꯁꯦ ꯍꯌꯦꯡ ꯀꯛꯀꯗꯕꯅꯦ ꯑꯩ꯫ ꯑꯗꯨꯅ ꯉꯁꯤ ꯐꯪꯗꯕ ꯌꯥꯗꯦ ꯍꯥꯏꯗꯨꯅ ꯉꯁꯥꯏꯗꯒꯤ ꯑꯋꯥꯕꯒ ꯈꯪꯗꯒꯩ ꯉꯥꯏꯍꯥꯛꯇ ꯐꯥꯎ ꯄꯣꯊꯥꯗꯅ ꯁꯥꯖꯔꯤꯕ ꯐꯤꯁꯤꯗ ꯏꯃꯥꯅ ꯄꯔꯞ ꯄꯔꯞ ꯊꯣꯛꯂꯛꯇꯨꯅ ꯉꯥꯡꯕꯤꯔꯤꯕ ꯑꯁꯤꯕꯨ ꯀꯩꯒꯤꯅꯣ? ꯃꯌꯥꯝ ꯄꯨꯟꯅ ꯆꯥꯕꯒꯤ ꯀꯣꯟ ꯂꯨꯈꯥꯛꯇꯨꯗꯤ ꯑꯩꯁꯨ ꯋꯥ ꯉꯥꯡꯅꯗꯅ ꯑꯗꯨꯝ ꯐꯦꯡꯉꯦꯗꯅ꯫ ꯑꯗꯨꯒꯤ ꯀꯣꯟ ꯂꯨꯈꯥꯛꯇꯨꯗꯤ ꯊꯣꯏꯅꯨꯅ ꯆꯔꯥ ꯋꯥꯟꯕꯒꯤ ꯑꯣꯏꯔꯝꯒꯅꯤ꯫ ꯃꯥꯁꯨ ꯃꯊꯟꯇ ꯆꯥꯕꯒꯤ ꯀꯣꯜ ꯂꯤꯛ ꯈꯔꯗꯨꯗꯤ ꯐꯦꯡꯕ ꯌꯥꯏ ꯀꯩꯅꯣ꯫ ꯑꯗꯨꯁꯨ ꯑꯩ ꯑꯗꯨꯝ ꯉꯥꯏꯗꯨꯅ ꯂꯩꯔꯕꯗꯤ ꯄꯨꯝꯅꯃꯛ ꯇꯧꯕꯗꯤ ꯉꯝꯗ꯭ꯔꯦ ꯑꯩꯁꯨ꯫ ꯇꯟꯖꯥꯗꯨꯗ ꯊꯣꯏꯅꯨꯁꯨ ꯊꯣꯛꯂꯛꯇꯨꯅ ꯆꯨꯝꯃꯤ ꯈꯪꯗꯦ ꯂꯥꯜꯂꯤ ꯈꯪꯗꯦ ꯃꯆꯤꯟꯗꯨ ꯃꯅꯝꯃꯗ ꯑꯣꯟꯈꯠꯇꯨꯅ ꯈꯨꯝꯃꯤ꯫ ꯀꯩꯅꯣ ꯏꯅꯝꯃ? ꯏꯅꯝꯃꯒꯤ ꯋꯥꯗꯨꯗꯤ ꯑꯩꯅ ꯆꯥꯕꯒꯤ ꯀꯣꯜ ꯂꯤꯛꯁꯦ ꯊꯑꯣꯏꯒꯤ ꯐꯦꯡꯉꯣꯏ ꯍꯥꯏꯅ ꯐꯦꯡꯗꯕ ꯃꯑꯣꯡ ꯑꯃ ꯌꯥꯎꯔꯤ꯫ ꯅꯠꯇꯦ, ꯏꯅꯝꯃꯒꯤꯁꯦ ꯑꯩꯉꯣꯟꯗ ꯁꯤꯡꯅꯕ ꯑꯃ ꯌꯥꯎꯔꯤꯔꯕ? ꯐꯅ ꯌꯥꯝ ꯆꯤꯜꯂꯕꯁꯨ ꯀꯣꯟ ꯈꯔꯁꯦ ꯐꯦꯡꯕꯗ ꯃꯇꯝ ꯀꯌꯥꯝ ꯆꯪꯗꯧꯔꯤꯒꯦ? ꯁꯤꯒꯤꯗꯃꯛꯇ ꯋꯥ ꯑꯁꯨꯛ ꯌꯥꯝ ꯉꯥꯡꯅꯔꯤꯁꯤꯕꯨ ꯀꯩꯒꯤꯅꯣ? ꯑꯦ, ꯍꯦ ꯑꯉꯥꯡ, ꯑꯩꯗꯤ ꯅꯪꯉꯣꯟꯗ ꯀꯩꯗꯧꯕꯒꯤ ꯁꯤꯡꯅꯗꯣꯏꯕ? ꯅꯪꯕꯨ ꯀꯩ ꯑꯣꯏꯔꯤꯒꯦ? ꯑꯣ ꯏꯕꯦꯝꯃ, ꯅꯁꯥꯅ ꯆꯥꯕꯒꯤ ꯂꯨꯈꯥꯛꯇꯨꯗꯤ ꯅꯁꯥꯅ ꯑꯗꯨꯝ ꯐꯦꯡꯕꯤꯔꯣ ꯏꯕꯦꯝꯃ꯫ ꯅꯈꯨꯠ ꯅꯁꯥ ꯇꯦꯛꯄꯁꯨ ꯅꯠꯇꯦ꯫ ꯊꯕꯛ ꯈꯨꯗꯤꯡꯃꯛ ꯑꯩꯗ ꯁꯨꯝ ꯉꯥꯏꯗꯨꯅ ꯂꯩꯕꯤꯔꯅꯨꯋꯣ꯫ ꯑꯩꯁꯨ ꯃꯤꯅꯤꯅ ꯑꯋꯥꯕ ꯈꯪꯉꯦ꯫ ꯐꯩꯅ ꯇꯥꯕ ꯄꯣꯠ ꯑꯃꯠꯇ ꯂꯧꯈꯠꯅꯤꯗꯤ ꯈꯪꯗꯦ ꯏꯃꯨꯡꯁꯤꯗ ꯑꯩ ꯅꯠꯇꯅ꯫ ꯉꯥꯡꯕꯤꯅꯕꯗꯤ ꯃꯔꯥꯡ ꯀꯥꯏꯔꯦ꯫ ꯀꯩꯅꯣ ꯏꯅꯝꯃ? ꯃꯧ ꯑꯣꯏꯔꯒ ꯊꯕꯛ ꯁꯨꯕ ꯑꯗꯨꯌꯥꯝ ꯇꯜꯂꯤꯗꯨꯕꯨ ꯀꯩꯒꯤꯅꯣ? ꯊꯕꯛ ꯏꯪꯈꯥꯡꯗꯣ ꯁꯨꯖꯒꯦꯅ ꯃꯧ ꯑꯣꯏꯕ ꯂꯥꯛꯏ ꯅꯠꯇ꯭ꯔꯣ ꯅꯪ ꯌꯨꯝꯁꯤꯗ? ꯑꯩꯈꯣꯏꯗꯤ ꯌꯨꯝꯁꯤꯒꯤ ꯅꯤꯉꯣꯜꯅꯤ ꯅꯤꯉꯣꯜ꯫ ꯅꯤꯉꯣꯜ ꯑꯣꯏꯔꯒ ꯀꯩꯗꯧꯕꯒꯤ ꯊꯕꯛ ꯇꯧꯖꯔꯨꯅꯦꯒꯦ? ꯃꯧ ꯑꯃ ꯂꯩ ꯂꯩꯅ ꯅꯤꯉꯣꯜ ꯑꯩꯅ ꯀꯩꯗꯧꯕꯒꯤ ꯇꯧꯗꯣꯏꯅꯣ? ꯌꯨꯝꯗꯣ ꯉꯟꯇꯥ ꯄꯥꯅꯤꯡꯗꯨꯅ ꯃꯧ ꯑꯣꯏꯔꯕꯅꯤꯅ ꯊꯕꯛ ꯇꯧꯕꯗꯁꯨ ꯍꯔꯥꯎ ꯍꯔꯥꯎ ꯇꯧꯕꯤꯌꯣ ꯏꯅꯝꯃ꯫ ꯏꯅꯝꯃꯅ ꯊꯕꯛ ꯑꯗꯨꯛ ꯌꯥꯝ ꯇꯧꯅꯤꯡꯗ꯭ꯔꯤꯗꯨꯕꯨ ꯀꯩꯒꯤꯅꯣ? ꯍꯥ ꯏꯅꯝꯃ? ꯑꯗꯨꯅꯦ, ꯑꯗꯨꯅꯦ, ꯃꯧ ꯑꯃ ꯑꯣꯏꯔꯒ ꯅꯆꯜ ꯑꯁꯤꯒ ꯂꯧꯇꯥꯅꯗꯨꯅ ꯂꯩꯕꯒꯤ ꯃꯇꯝꯂꯅꯦ ꯅꯪꯕꯨ ꯍꯧꯖꯤꯛꯄꯣ? ꯏꯕꯦꯝꯃ ꯍꯣꯏꯗꯤ ꯃꯧ ꯑꯣꯏꯔꯒ ꯀꯔꯝꯕ ꯁꯥꯗꯥꯔꯣꯟ ꯆꯠꯂꯤ ꯍꯥꯏꯕꯁꯦ ꯀꯔꯤꯃꯠꯇ ꯈꯪꯗ꯭ꯔ ꯃꯥꯜꯂꯦꯅꯦ꯫ ꯅꯌꯨꯝꯗꯣ ꯉꯟꯇꯥꯅ ꯄꯥꯜꯂꯛꯑꯕꯅꯤꯅ ꯏꯆꯥ ꯅꯨꯄꯥ ꯑꯁꯤ ꯐꯪꯉꯔꯣꯏ ꯍꯥꯏꯗꯅ ꯏꯆꯥ ꯑꯁꯤꯗ ꯅꯝꯆꯦꯟ ꯆꯦꯜꯂꯛꯇꯨꯅ ꯐꯥꯕꯤꯔꯕꯅꯤꯅ ꯁꯤꯒꯨꯝꯕꯁꯦ ꯅꯣꯏ ꯅꯌꯨꯝꯗꯨꯗ ꯑꯃꯠꯇ ꯇꯝꯃꯛꯄꯒ ꯅꯪꯉꯝꯃꯔꯣꯏꯅꯦ꯫ ꯀꯔꯤ ꯊꯣꯏꯅ ꯇꯧꯖ ꯁꯥꯔꯤꯅꯣ? ꯍꯦꯔꯥ, ꯏꯃꯥ, ꯋꯥꯒꯤ ꯋꯥ ꯆꯨꯝꯅ ꯉꯥꯡꯕꯤꯌꯨ꯫ ꯅꯣꯏ ꯅꯃꯥ ꯅꯆꯥ ꯑꯅꯤ ꯆꯪꯗꯅ ꯑꯩꯉꯣꯟꯗ ꯊꯕꯛ ꯏꯪꯈꯥꯡ ꯇꯧꯅꯤ ꯈꯪꯗꯕꯤ ꯃꯧꯒꯗꯤꯅꯦ ꯇꯥꯍꯟꯕꯤꯒꯅꯨꯗ ꯏꯃꯥ꯫ ꯑꯗꯨꯒ ꯀꯔꯤ? ꯅꯆꯥꯅꯨꯄꯥ ꯑꯁꯤꯅ ꯑꯩꯕꯨ ꯐꯥꯕꯤꯔꯒ ꯆꯦꯟꯕꯤꯔꯒ ꯅꯣꯏꯅ ꯀꯔꯤ? ꯑꯩꯅ ꯅꯣꯏꯒꯤ ꯅꯆꯥ ꯑꯁꯤ ꯐꯥꯔꯤꯅꯤ ꯀꯥꯏꯅ? ꯍꯥ ꯍꯥ ꯌꯣ! ꯅꯣꯛꯇꯨꯝ ꯅꯣꯛꯆꯅꯤꯡꯉꯤꯅꯦ꯫ ꯃꯤꯁꯦ ꯉꯥꯡꯐꯝ ꯂꯩꯔꯛꯇ꯭ꯔꯕꯗꯤ ꯀꯩ ꯉꯥꯡꯁꯤꯒꯦꯅ ꯊꯤꯕꯗ ꯑꯋꯥꯕ ꯑꯃ ꯑꯣꯏ ꯍꯥꯏꯕꯗꯨꯅꯤ ꯑꯩꯈꯣꯏ ꯏꯃꯨꯡꯁꯤꯗ꯫ ꯅꯣꯛꯆꯅꯤꯡꯕꯅ ꯑꯩꯗꯤ, ꯍꯣ, ꯅꯣꯛꯆꯅꯤꯡꯕꯅ꯫ ꯏꯅꯝꯃ, ꯀꯩꯅꯣ ꯏꯅꯝꯃꯅ ꯏꯃꯥꯗ ꯑꯣꯟꯈꯠ ꯑꯣꯟꯈꯠꯇꯅ ꯈꯨꯝꯃꯤꯗꯤ? ꯏꯅꯝꯃꯒꯤꯁꯦ ꯏꯃꯨꯡꯒꯤ ꯊꯕꯛ ꯈꯔ ꯇꯧꯕꯒꯤꯔꯣ ꯏꯅꯝꯃꯅ ꯑꯁꯨꯛ ꯌꯥꯝꯅ ꯎꯁꯤꯠꯇꯕ ꯃꯑꯣꯡꯗ ꯉꯥꯡꯉꯤꯁꯦ? ꯃꯗꯨꯗꯤ ꯃꯧ ꯑꯃ ꯑꯣꯏꯕꯒꯤ ꯇꯧꯐꯝ ꯊꯣꯛꯄꯅꯦ, ꯈꯟꯗꯣꯛꯄꯤꯌꯣ꯫ ꯑꯩꯈꯣꯏꯁꯨ ꯃꯧ ꯑꯣꯏꯔꯛꯏꯅꯤ ꯏꯕꯦꯝꯃ꯫ ꯑꯩꯈꯣꯏꯗꯤ ꯅꯪꯗꯧꯅ ꯇꯧꯖꯔꯛꯇꯦꯅꯦ ꯏꯕꯦꯝꯃ꯫ ꯊꯕꯛ ꯈꯔ ꯑꯃ ꯇꯧꯕꯒꯤꯕꯣ ꯑꯗꯨꯛ ꯌꯥꯝꯅ ꯉꯥꯡꯅꯕꯒꯤ ꯀꯔꯤ ꯃꯊꯧ ꯇꯥꯒꯦ? ꯅꯪꯅ ꯆꯤꯟꯗꯥ ꯄꯥꯎꯗꯥꯅꯗꯨꯅ ꯑꯩꯒ ꯈꯠꯅꯕ ꯑꯁꯨꯛ ꯄꯥꯝꯃꯤꯕꯁꯤ ꯀꯔꯤꯒꯤꯅꯣ ꯍꯥ? ꯏꯃꯥ, ꯑꯩꯕꯨ ꯀꯔꯤ ꯇꯧꯗ꯭ꯔꯒꯦ ꯏꯃꯨꯡꯁꯤꯒꯤ? ꯅꯣꯏꯗ ꯀꯔꯤꯃꯠꯇ ꯍꯥꯏꯗꯅ ꯑꯩꯅꯗ ꯂꯣꯏꯅ ꯉꯝꯅꯕ ꯇꯧꯖꯔꯤꯕ ꯅꯠꯇ꯭ꯔꯣ ꯑꯩꯁꯨ? ꯏꯃꯥ ꯍꯣꯏꯁꯨ ꯑꯉꯝ ꯑꯉꯝꯕꯗꯤ ꯈꯔ ꯃꯇꯦꯡ ꯇꯧꯕ ꯌꯥꯏ ꯍꯥꯏꯖꯕꯅꯦ ꯑꯩꯗꯤ꯫ ꯃꯁꯤꯗ ꯍꯦꯛ ꯇꯧꯔꯒ ꯃꯧ, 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 ꯃꯧ ꯑꯅ꯫ ꯃꯧꯗꯤ ꯃꯤ ꯅꯠꯇꯕ꯭ꯔꯣ? ꯈꯪꯒꯅꯤ ꯉꯁꯤꯗꯤ꯫ ꯏꯆꯥꯗꯣ ꯂꯥꯛꯈꯤꯁꯅꯨ꯫ ꯑꯗꯨꯒꯅꯦ, ꯋꯥ ꯆꯞ ꯆꯥꯕꯤ ꯑꯃ ꯉꯥꯡꯅꯒꯦ ꯈꯪꯒꯅꯤ꯫ ꯏꯃꯥ, ꯑꯗꯨꯅ ꯐꯔꯅꯤ꯫ ꯇꯥꯆꯧꯗ ꯍꯥꯏꯔꯒ ꯃꯁꯤꯒꯤ ꯅꯨꯄꯤ ꯆꯤꯟꯒꯟꯕꯤ ꯁꯨꯅꯤꯡꯗꯕꯤꯁꯦ ꯋꯥꯔꯛꯍꯟꯁꯦ ꯏꯃꯥ꯫ ꯑꯁꯨꯝꯅ ꯑꯁꯨꯝ ꯍꯧꯈꯤꯕꯅ ꯅꯨꯃꯤꯠ ꯑꯗꯨꯁꯨ ꯍꯧꯈꯤꯔꯝꯃꯤ꯫ ꯇꯁꯦꯡꯅꯃꯛꯇꯤ ꯂꯇꯥ ꯆꯤꯟ ꯈꯔ ꯀꯟꯖꯔꯕꯁꯨ ꯏꯃꯨꯡꯗꯨꯒꯤ ꯊꯕꯛ ꯏꯪꯈꯥꯡ ꯃꯀꯨꯞ ꯃꯇꯥ ꯄꯨꯝꯅꯃꯛ ꯃꯥ ꯃꯊꯟꯗꯅ ꯂꯣꯏꯅ ꯇꯧꯖꯔꯤꯕ ꯉꯥꯛꯇꯅꯤ꯫ ꯀꯅꯥꯅꯁꯨ ꯃꯥꯒꯤ ꯃꯇꯦꯡ ꯄꯥꯡꯕꯤꯕ ꯅꯠꯇꯦ꯫ ꯃꯅꯦꯝ ꯏꯕꯦꯝꯃ ꯕꯤꯅꯣꯒ ꯃꯆꯥꯅꯨꯄꯤ ꯊꯣꯏꯅꯨꯒꯗꯤ ꯌꯨꯝ ꯑꯗꯨꯗ ꯊꯕꯛ ꯃꯅꯥ ꯑꯃ ꯇꯧꯖꯕ ꯅꯠꯇꯦ꯫ ꯃꯈꯣꯏ ꯑꯅꯤ ꯆꯪꯗꯨꯅ ꯂꯇꯥꯕꯨ ꯈꯣꯡꯀꯥꯞ ꯈꯨꯗꯤꯡ ꯌꯦꯡꯁꯤꯟꯗꯨꯅ ꯀꯔꯤ ꯍꯥꯏꯗꯨꯅ ꯉꯥꯡꯁꯤꯒꯦ ꯍꯥꯏꯗꯨꯅ ꯃꯇꯝ ꯑꯌꯥꯝꯕꯗ ꯂꯩꯔꯝꯃꯤ꯫ ꯅꯣꯡꯃ ꯊꯣꯏꯅꯨ ꯑꯗꯣ ꯃꯥꯒꯤ ꯃꯇꯥ ꯂꯤꯛꯂꯥꯒ ꯁꯤꯡꯖꯨ ꯆꯥꯗꯨꯅ ꯂꯤꯛꯂꯥ ꯍꯣꯏꯒꯤ ꯁꯪꯒꯣꯏꯗ ꯂꯩꯔꯝꯃꯤ꯫ ꯂꯤꯛꯂꯥꯅ, "ꯏꯇꯥ ꯊꯣꯏꯅꯨ, ꯅꯪꯗꯤ ꯅꯅꯝꯃ ꯂꯩꯖꯕꯅꯤꯅ ꯀꯌꯥꯗ ꯅꯨꯡꯉꯥꯏꯖꯔꯝꯒꯅꯤ ꯏꯇꯥ꯫ ꯌꯨꯝꯗ ꯊꯦꯡꯅꯕꯨ ꯍꯟꯖꯤꯜꯂꯁꯨ ꯅꯣꯏꯗꯤ ꯅꯅꯝꯃ ꯂꯩꯖꯕꯅꯤꯅ ꯊꯕꯛ ꯑꯌꯥꯝꯕ ꯂꯣꯏꯅ ꯅꯣꯏ ꯅꯅꯝꯃꯅ ꯂꯣꯏꯅ ꯇꯧꯔꯝꯒꯅꯤ꯫ ꯑꯩꯁꯨ ꯏꯅꯝꯃ ꯂꯩꯖꯔꯕꯗꯤ ꯀꯌꯥꯗ ꯅꯨꯡꯉꯥꯏꯗꯧꯅꯣ ꯏꯇꯥ꯫ ꯌꯥꯝ ꯀꯜꯂꯛꯑꯦ ꯊꯣꯏꯅꯨ꯫" "ꯑꯁ, ꯀꯥꯏꯗꯩꯅꯣꯗ ꯏꯇꯥ꯫ ꯏꯅꯝꯃ ꯂꯩ ꯀꯥꯏꯅ ꯅꯨꯡꯉꯥꯏꯐꯝꯒ ꯑꯃꯠꯇ ꯈꯪꯕꯖꯥꯠ ꯅꯠꯇꯦꯗ꯫ ꯑꯩꯈꯣꯏ ꯏꯅꯝꯃꯗꯣ ꯌꯥꯝ ꯃꯆꯤꯟ ꯀꯜꯂꯦ꯫ ꯊꯕꯛꯁꯨꯅꯦ ꯌꯥꯝ ꯁꯨꯅꯤꯡꯗꯦ꯫ ꯑꯌꯥꯝꯕ ꯃꯇꯝꯗ ꯑꯩꯒ ꯑꯗꯨꯝ ꯂꯧꯇꯥꯅꯗꯨꯅ ꯂꯩ ꯊꯕꯛ ꯈꯨꯗꯤꯡꯃꯛ꯫ ꯑꯗꯨꯅ ꯑꯩꯈꯣꯏ ꯏꯃꯥꯅ ꯌꯥꯝ ꯉꯥꯡꯉꯤ ꯏꯅꯝꯃꯗꯣ ꯊꯕꯛ ꯁꯨꯅꯤꯡꯗꯦꯅ꯫ ꯑꯩꯈꯣꯏ ꯏꯅꯝꯃꯗꯣ ꯃꯁꯥꯒꯤꯁꯨ ꯈꯔ ꯇꯟꯒꯟꯕ ꯃꯤ ꯑꯣꯏꯅ ꯇꯧꯏ ꯏꯇꯥ꯫" "ꯍꯩꯃꯥ, ꯑꯗꯨꯃꯥꯏꯅꯒ ꯇꯧꯕ꯭ꯔꯣ ꯅꯣꯏ ꯏꯅꯝꯃꯗꯣ? ꯌꯥꯝ ꯊꯥꯖꯗꯤꯌꯦ꯫ ꯌꯥꯝꯅ ꯏꯪ ꯇꯞꯄꯤꯒ ꯃꯥꯜꯂꯒ ꯃꯆꯤꯟꯒ ꯌꯥꯝ ꯀꯟꯕ ꯑꯣꯏꯔꯦ꯫ ꯑꯗꯨꯗꯤ ꯅꯣꯏꯗꯤ ꯃꯧ ꯂꯥꯛꯑꯁꯨ ꯊꯕꯛ ꯏꯪꯈꯥꯡꯗꯤ ꯅꯣꯏꯅ ꯑꯗꯨꯝ ꯇꯧꯖꯔꯦ ꯑꯗꯨꯗꯤ꯫ ꯍꯥ? ꯍꯥ ꯏꯇꯥ?" "ꯍꯣꯏ, ꯇꯧꯔꯤꯅꯦ꯫ ꯏꯃꯥꯒ ꯑꯩꯒꯅ ꯂꯣꯏꯅ ꯇꯧꯔꯤꯅꯦ꯫ ꯃꯥꯒ ꯑꯣꯟꯁꯤꯟꯅꯗꯨꯅꯅꯦ ꯉꯥꯡꯅꯕ ꯇꯟꯕꯩ꯫ ꯑꯁ, ꯄꯨꯔꯥ ꯀꯩꯅꯣꯝꯒꯤ ꯃꯧꯅꯦ꯫ ꯄꯨꯔꯥ ꯃꯣꯟꯅ ꯁꯦꯡꯒꯥꯎ ꯂꯥꯛꯄꯤꯅꯤ ꯏꯇꯥ꯫ ꯃꯥꯒ ꯃꯥꯟꯅꯖꯕꯒꯅꯦ ꯀꯤꯖꯩ ꯑꯩꯈꯣꯏ꯫" ꯑꯁꯨꯝꯅ ꯂꯤꯛꯂꯥꯗ ꯑꯣꯏꯗ ꯄꯥꯗꯕ ꯃꯌꯥꯝ ꯑꯃ ꯊꯣꯏꯅꯨꯅ ꯍꯥꯏꯖꯤꯟ ꯇꯝꯁꯤꯟꯗꯨꯅ ꯑꯔꯥꯟꯕ ꯄꯥꯎ ꯃꯌꯥꯝ ꯑꯃ ꯁꯦꯝꯖꯤꯟ ꯁꯥꯖꯤꯟꯗꯨꯅ ꯇꯝꯁꯤꯜꯂꯝꯃꯤ꯫ ꯅꯣꯡꯃ ꯑꯌꯨꯛꯀꯤ ꯃꯇꯝꯅꯤ, ꯂꯇꯥ ꯃꯄꯨꯔꯣꯏꯕꯒ ꯋꯥꯔꯤ ꯁꯥꯟꯅꯗꯨꯅ ꯂꯩꯔꯝꯃꯤ꯫ "ꯃꯣꯏ ꯅꯨꯄꯥ, ꯁꯨꯃꯥꯏꯅ ꯁꯨꯝ ꯇꯧꯔꯕꯗꯤ ꯑꯩ ꯌꯨꯝꯁꯤꯗ ꯂꯩꯕ ꯉꯝꯃꯔꯣꯏ꯫ ꯑꯩꯕꯨ ꯏꯄꯥꯝꯗ ꯊꯤꯟꯕꯤꯔꯣ꯫ ꯑꯩ ꯆꯠꯆꯈ꯭ꯔꯒꯦ꯫ ꯊꯕꯛꯁꯨ ꯇꯧꯕ, ꯃꯅꯥꯁꯨ ꯊꯥꯕꯤꯗꯕ꯫ ꯃꯅꯥ ꯊꯥꯕꯤꯕꯗꯤ ꯂꯥꯏꯔꯗꯅ ꯇꯣꯛꯈ꯭ꯔꯣꯅꯦ ꯑꯗꯨꯁꯨ꯫ ꯃꯁꯤꯗꯩꯁꯤꯗ ꯑꯩꯕꯨ ꯃꯤ ꯈꯨꯗꯤꯡꯒꯤ ꯆꯠ ꯆꯠꯇꯨꯅ ꯊꯕꯛ ꯁꯨꯅꯤꯡꯗꯕꯤ ꯃꯧ ꯑꯣꯏꯅ ꯃꯤꯌꯥꯝꯗ ꯁꯟꯗꯣꯛꯄꯤꯕ꯫ ꯅꯠꯇꯦ, ꯑꯩꯅ ꯀꯔꯤ ꯇꯧꯕꯒꯤꯅꯣ ꯍꯥꯏꯕꯅꯤꯗ꯫ ꯑꯩ ꯊꯤꯟꯕꯤꯔꯣ ꯍꯥꯏꯔꯤꯕꯁꯤꯅꯦ꯫ ꯑꯩ ꯆꯠꯈ꯭ꯔꯒꯦ꯫ ꯑꯩ ꯏꯄꯥꯝꯗ ꯊꯤꯟꯕꯤꯔꯣ꯫ ꯅꯣꯏꯒꯤ ꯌꯨꯝꯁꯤꯗꯅꯦ ꯑꯩ ꯂꯩꯕ ꯉꯝꯃꯔꯣꯏ꯫ ꯀꯩꯅꯣ ꯂꯇꯥ? ꯅꯠꯇꯦ, ꯅꯪꯅ ꯑꯉꯥꯡ ꯃꯆꯥꯗꯧꯅ ꯇꯧꯔꯤꯁꯤꯕꯨ ꯀꯩꯒꯤꯅꯣꯕ? ꯅꯠꯇꯦ, ꯀꯔꯤ ꯑꯃꯨꯛ ꯇꯧꯔꯒꯦꯕ ꯅꯣꯏꯕꯣ? ꯑꯩꯀꯣ, ꯂꯩꯐꯝ ꯆꯥꯐꯝꯒꯅꯦ ꯈꯪꯗꯦ ꯍꯥꯏꯔꯤꯁꯤꯅꯦ, ꯅꯣꯏ ꯃꯌꯥꯝꯒꯤ ꯆꯀ꯭ꯔꯤꯁꯤꯗ꯫ ꯅꯠꯇꯦ, ꯀꯔꯤ ꯑꯃꯨꯛ ꯇꯧꯔꯒꯦꯕ? ꯀꯔꯤ ꯑꯃꯨꯛ ꯇꯧꯅꯔꯒꯦꯕ? ꯑꯩꯀꯣ, ꯋꯥ ꯌꯥꯝꯅ ꯉꯥꯡꯅꯤꯡꯗꯦꯀꯣ ꯅꯣꯏ꯫ ꯅꯣꯏ ꯅꯃꯥ ꯑꯁꯤꯒ ꯁꯨꯅꯤꯡꯗꯕꯤ ꯅꯆꯟꯅꯨꯄꯤ ꯑꯁꯤꯒꯅ ꯑꯩꯕꯨ ꯃꯤ ꯈꯨꯗꯤꯡꯒꯤ ꯆꯠ ꯆꯠꯇꯨꯅ ꯌꯣꯜꯂꯤꯕꯁꯦ ꯅꯠꯇꯦ, ꯃꯣꯏꯅ ꯄꯥꯕꯨ ꯀꯔꯤꯃꯠꯇ ꯍꯦꯛ ꯇꯥꯕꯤꯗꯕ꯭ꯔꯣ? ꯑꯩꯁꯦ ꯊꯕꯛ ꯁꯨꯅꯤꯡꯗꯕꯤꯅꯤ, ꯍꯥꯏꯗ꯭ꯔꯤꯉꯩ ꯇꯧꯅꯤ ꯈꯪꯗꯦ, ꯍꯦꯟꯖꯤꯟ ꯍꯦꯟꯖꯤꯟꯕ ꯄꯥꯎ ꯃꯌꯥꯝ ꯑꯃ ꯇꯝꯁꯤꯜꯂꯒ ꯑꯩꯕꯨ ꯃꯧ ꯐꯠꯇꯕꯤ ꯑꯣꯏꯅ ꯎꯍꯜꯂꯤꯕꯁꯦ ꯀꯔꯤꯃꯠꯇ ꯈꯪꯗꯕ꯭ꯔꯣ ꯃꯣꯏ ꯅꯨꯄꯥꯕꯣ? ꯁꯤꯗꯕꯨ ꯀꯅꯥꯅ ꯅꯨꯡꯉꯥꯏꯗꯣꯏꯅꯣ? ꯅꯠꯇꯦ, ꯀꯅꯥꯅꯕꯨ ꯁꯥꯎꯅꯤꯡꯉꯣꯏꯗꯣꯏꯅꯣꯕ? ꯑꯩ ꯌꯥꯝꯅ ꯁꯥꯎꯅꯤꯡꯉꯦ ꯍꯥꯏꯁꯤꯅꯤ꯫ ꯑꯁ, ꯇꯥꯅꯤꯡꯗꯦꯀꯣ ꯅꯨꯄꯤ ꯌꯥꯝꯅ꯫ ꯏꯃꯥꯒꯤꯕꯨ ꯀꯩꯅꯣ? ꯑꯍꯥꯟꯕꯁꯨ ꯅꯠꯇꯕꯁꯤꯗ꯫ ꯀꯩꯒꯤꯅꯣ ꯅꯪꯅ ꯑꯗꯨꯛ ꯌꯥꯝꯅ ꯂꯨꯅ ꯈꯟꯖꯤꯜꯂꯤꯗꯨꯕꯣ? ꯅꯠꯇꯦ, ꯀꯩꯒꯤꯅꯣꯕ ꯅꯪꯅ ꯑꯗꯨꯛ ꯌꯥꯝ ꯁꯥꯎꯔꯤꯗꯣ? ꯃꯁꯥꯒꯤ ꯑꯗꯨꯝ ꯉꯥꯡꯖꯔꯒ ꯂꯩꯔꯕꯗꯨꯕꯣ? ꯃꯥꯏ ꯍꯩꯅꯕꯤꯗꯨꯕꯣ? ꯑꯗꯨꯒꯤꯕꯨ ꯀꯩꯝ ꯈꯜꯂꯨꯅꯨꯁꯦ꯫ ꯏꯃꯥꯗꯤꯅꯦ, ꯃꯥꯏ ꯉꯥꯏꯍꯥꯛ ꯉꯥꯏꯍꯥꯛꯀꯤ ꯉꯥꯡꯅꯤꯡ ꯉꯥꯡꯅꯤꯡꯕ ꯄꯪꯉꯥꯡꯗ ꯉꯥꯡꯕꯅꯦ꯫ ꯁꯦ, ꯀꯩꯁꯨ ꯈꯟꯖꯤꯜꯂꯨꯅꯨ꯫ ꯑꯗꯩ ꯑꯩꯈꯣꯏ ꯊꯣꯏꯅꯨꯁꯨ ꯍꯧꯖꯤꯛ ꯌꯨꯝꯗ ꯂꯩꯕꯒꯤ ꯈꯔ ꯀꯦꯖꯔꯤꯅꯤ꯫ ꯍꯌꯦꯡ ꯃꯌꯨꯝ ꯄꯥꯟꯈ꯭ꯔꯀꯥꯟꯗ ꯁꯨꯃꯥꯏꯅ ꯌꯨꯝꯗ ꯑꯩꯈꯣꯏꯗ ꯇꯧꯔꯤꯕ ꯁꯨꯃꯥꯏꯅꯅꯦ, ꯀꯩꯁꯨ ꯇꯧꯖꯕ ꯌꯥꯄꯣꯟꯇꯦ꯫ ꯑꯗꯨꯅ ꯌꯨꯝ ꯑꯁꯤꯗ ꯂꯩꯔꯤꯉꯩꯗ ꯀꯦꯖꯔꯤꯅꯦ꯫ ꯑꯉꯥꯡ ꯑꯣꯏꯕꯒꯤ ꯑꯗꯨ ꯇꯧꯖꯔꯤꯅꯦ꯫ ꯑꯩꯈꯣꯏꯗ ꯇꯧꯖꯗꯅ ꯀꯅꯥꯗ ꯇꯧꯖꯗꯣꯏꯅꯣ? ꯑꯍꯣꯏ, ꯍꯣꯏ, ꯃꯣꯏ ꯅꯨꯄꯥꯒꯤꯗꯤ ꯑꯗꯨ ꯉꯥꯛꯇꯅꯤ ꯀꯩꯅꯣ꯫ ꯍꯦꯛ ꯍꯥꯏꯔꯨꯔꯒ ꯑꯃꯅ ꯏꯃꯥꯅꯤ, ꯃꯣꯏꯅ ꯉꯥꯡꯗꯅ ꯀꯅꯥ ꯂꯥꯛꯑꯒ ꯉꯥꯡꯗꯣꯏꯅꯣ? ꯑꯍꯟ ꯑꯣꯏꯕꯒꯤ ꯑꯗꯨꯛ ꯇꯧꯖꯔꯤꯅꯤ, ꯃꯥꯟꯅꯔꯨꯅꯨ꯫ ꯑꯃꯅ ꯑꯉꯥꯡꯅꯤ, ꯑꯩꯈꯣꯏꯗ ꯀꯦꯗꯅ ꯀꯅꯥꯗ ꯀꯦꯗꯣꯏꯅꯣ? ꯑꯉꯥꯡ ꯑꯣꯏꯕꯒꯤ ꯑꯗꯨꯛ ꯇꯧꯖꯔꯤꯅꯤ꯫ ꯁꯤ ꯉꯥꯛꯇꯅꯤ꯫ ꯇꯥꯖꯅꯤꯡꯗ꯭ꯔꯦ ꯑꯩ꯫ ꯑꯣ, ꯇꯥꯖꯅꯤꯡꯗ꯭ꯔꯦꯕ ꯑꯩ꯫ ꯅꯣꯡꯃ ꯑꯩꯅ ꯃꯆꯤꯡ ꯂꯥꯛꯄ ꯅꯨꯃꯤꯠꯇꯅꯦ, ꯑꯍꯟꯁꯨ ꯑꯉꯥꯡꯁꯨ ꯑꯩꯅ ꯃꯁꯝꯁꯤꯡꯗꯣ ꯂꯣꯏꯅ ꯐꯣꯏꯗꯠꯄ ꯁꯣꯏꯗ꯭ꯔꯕꯅꯦ꯫ ꯁꯝꯁꯤꯡꯗꯣ ꯑꯩꯅ ꯁꯦꯠ ꯅꯥꯟꯅ ꯐꯣꯏꯗꯠꯄ ꯁꯣꯏꯗ꯭ꯔꯕꯅꯤ ꯍꯥꯏꯁꯤꯅꯤꯀꯣ꯫ ꯍꯥꯏꯔꯤꯁꯤꯅꯤ ꯑꯩꯅ꯫ ꯍꯥꯏꯕꯤꯔꯦ ꯍꯥꯏꯁꯤꯅꯤ꯫ ꯁꯣꯏꯗ꯭ꯔꯕꯅꯤ ꯅꯣꯡꯃ꯫ ꯌꯥꯔꯦꯁꯦ ꯅꯨꯄꯤ꯫ ꯇꯣꯛꯑꯣ, ꯀꯩꯗꯧꯔꯒꯦ ꯅꯪꯕꯣ? ꯑꯩ ꯏꯃꯥꯗꯁꯨ ꯍꯥꯏꯒꯦꯁꯦ꯫ ꯇꯣꯛꯑꯣ ꯌꯥꯔꯦ꯫ ꯅꯪꯒꯤ ꯏꯁꯧꯁꯤꯁꯨꯅꯦ, ꯅꯣꯡꯃꯒꯤ ꯍꯦꯛ ꯂꯥꯡꯍꯧꯗ꯭ꯔꯗꯤ ꯁꯨꯡꯌꯥꯃꯛ ꯍꯦꯛ ꯌꯥꯗꯦ ꯅꯪꯅ ꯇꯧꯔꯤꯕ꯫ ꯀꯩꯅꯣ ꯀꯩꯅꯣ, ꯂꯣꯏꯁꯤꯟꯖꯔꯣ ꯆꯠꯂꯣ꯫ ꯑꯩꯁꯨ ꯍꯣꯔꯦꯟ ꯏꯃꯥꯗ ꯋꯥꯔꯤ ꯁꯥꯔꯒꯦ꯫ ꯆꯠꯂꯣ, ꯂꯣꯏꯁꯤꯟꯖꯔꯣ ꯅꯪꯁꯨ꯫ ꯑꯁꯨꯝꯅ ꯑꯁꯨꯝ ꯍꯧꯈꯤꯕꯅ ꯅꯣꯡꯃ ꯅꯨꯃꯤꯗꯥꯡꯒꯤ ꯃꯇꯝꯅꯤ꯫ ꯆꯥꯛ ꯏꯁꯤꯡ ꯊꯣꯡꯕꯒꯤ ꯃꯇꯝꯅꯤ, ꯑꯗꯨꯕꯨ ꯉꯁꯤꯗꯤ ꯕꯤꯅꯣ ꯍꯣꯏꯒꯤ ꯆꯥꯛꯁꯪ ꯑꯗꯨ ꯆꯥꯛ ꯊꯣꯡꯕꯒꯤ ꯃꯈꯣꯜ ꯑꯃꯠꯇ ꯇꯥꯗꯦ꯫ ꯇꯥꯟꯖꯥꯗꯨꯗ ꯕꯤꯅꯣ ꯆꯥꯛꯁꯪꯗ ꯆꯪꯂꯛꯑꯝꯃꯤ꯫ "ꯀꯩꯅꯣꯅꯦ? ꯍꯧꯖꯤꯛ ꯐꯥꯎꯕ ꯆꯥꯛꯀ ꯊꯣꯡꯗ꯭ꯔꯤꯕꯁꯤꯅ? ꯅꯠꯇꯦ, ꯃꯇꯝꯁꯦ ꯑꯥ ꯌꯧꯔ ꯐꯥꯎꯕ ꯆꯥꯛ ꯊꯣꯡꯗ꯭ꯔꯤꯕꯁꯤꯕꯨ ꯀꯔꯤ ꯃꯧꯅꯣ ꯑꯁꯤꯕꯣ? ꯍꯥꯏ ꯃꯧ! ꯃꯧ! ꯍꯥꯏ ꯇꯥꯗ꯭ꯔꯣ ꯅꯪꯕꯣ ꯑꯩꯅ ꯀꯧꯔꯤꯕꯁꯤꯕꯨ ꯃꯧ?" ꯑꯁꯤ ꯍꯥꯏꯗꯨꯅ ꯕꯤꯅꯣꯗꯣ ꯃꯧꯒꯤ ꯀꯥꯗ ꯆꯪꯂꯛꯑꯝꯃꯤ꯫ ꯃꯥꯅ ꯆꯪꯂꯛꯄꯗ ꯂꯇꯥꯗꯣ ꯐꯃꯨꯡꯗ ꯅꯨꯡꯉꯥꯏꯅ ꯍꯤꯞꯇꯨꯅ ꯂꯩꯔꯝꯃꯤ꯫ ꯑꯗꯨ ꯎꯕꯗ ꯕꯤꯅꯣ ꯑꯃꯨꯛꯀ ꯍꯦꯟꯅ ꯁꯥꯎꯈ꯭ꯔꯦ꯫ "ꯍꯥꯏ! ꯑꯩꯅ ꯉꯁꯥꯏꯗꯒꯤ ꯀꯧꯔꯤꯕꯁꯦ ꯇꯥꯗꯕ ꯃꯈꯩ ꯅꯪꯗꯤ ꯇꯨꯝꯗꯨꯅ ꯅꯨꯡꯉꯥꯏꯅ ꯍꯤꯞꯇꯨꯅ ꯂꯩꯔꯝꯃꯤꯕꯣꯏꯔꯦ꯫ ꯍꯧꯖꯤꯛꯁꯦ ꯇꯨꯝꯗꯨꯅ ꯍꯤꯞꯇꯨꯅ ꯂꯩꯕ ꯃꯇꯝꯂꯣ? ꯃꯇꯝꯁꯦ ꯑꯁꯨꯛ ꯊꯦꯡꯉ ꯐꯥꯎꯕ, ꯍꯧꯖꯤꯛ ꯐꯥꯎꯕ ꯆꯥꯛ ꯊꯣꯡꯅꯤ ꯈꯪꯗ꯭ꯔꯤꯕ ꯃꯧꯁꯤꯕꯨ ꯀꯔꯤ ꯃꯧꯅꯣ ꯅꯪꯕꯣ? ꯅꯠꯇꯦ, ꯀꯔꯤ ꯃꯧꯅꯣꯕ?" "ꯏꯃꯥ, ꯑꯩ ꯉꯁꯤꯗꯤ ꯍꯛꯆꯥꯡꯁꯦ ꯀꯌꯥ ꯉꯝꯗ꯭ꯔꯦ꯫ ꯑꯗꯨꯅ ꯑꯩ ꯆꯥꯛꯇꯣ ꯊꯣꯡꯕ ꯉꯝꯃꯔꯣꯏ ꯉꯁꯤꯗꯤ꯫ ꯏꯃꯥꯔ ꯊꯣꯏꯅꯨꯔ ꯑꯃ ꯊꯣꯡꯕꯤꯔꯣ ꯉꯁꯤꯒꯤꯗꯤ ꯆꯥꯛꯇꯣ꯫ ꯑꯩ ꯏꯁꯥ ꯅꯨꯡꯉꯥꯏꯇꯗꯅ ꯇꯧꯕꯅꯦ, ꯏꯃꯥ꯫" "ꯑꯦ, ꯀꯌꯥꯗꯅꯣ ꯌꯦꯡꯉꯨꯅꯦ꯫ ꯀꯌꯥꯗꯅꯣꯕ ꯑꯁꯤꯕꯣ? ꯃꯧ ꯑꯃ ꯂꯩꯅ ꯂꯩꯅ ꯑꯩꯅ ꯀꯩꯗꯧꯕꯒꯤ ꯆꯥꯛ ꯊꯣꯡꯗꯣꯏꯕ? ꯅꯠꯇꯦ, ꯀꯔꯤꯒꯤ ꯊꯣꯡꯗꯣꯏꯅꯣꯕ? ꯏꯆꯥ ꯅꯨꯄꯥꯅ ꯅꯨꯄꯤ ꯊꯤꯔꯛꯇꯨꯅ ꯅꯪꯕꯨ ꯌꯨꯝꯁꯤꯗ ꯄꯨꯁꯤꯜꯂꯛꯂꯤꯕꯁꯤ ꯑꯩꯅ ꯆꯥꯛ ꯊꯣꯡꯅꯕꯔꯅꯦ, ꯏꯕꯦꯝꯃ? ꯉꯝꯃꯣꯏ, ꯉꯝꯃꯣꯏ, ꯉꯝꯃꯣꯏ꯫ ꯑꯩꯅ ꯆꯥꯛꯀ ꯊꯣꯡꯕ ꯉꯝꯃꯣꯏ ꯍꯥꯏꯔꯤꯕꯁꯤꯅꯤ꯫" "ꯀꯩꯅꯣ ꯏꯃꯥ? ꯅꯠꯇꯦ, ꯀꯩꯅꯣꯕ ꯏꯃꯥꯅ ꯍꯥꯏꯔꯤꯕꯗꯨꯕꯣ? ꯅꯨꯃꯤꯠ ꯈꯨꯗꯤꯡꯒꯤ ꯍꯥꯏꯕ꯭ꯔꯣ ꯑꯩꯕꯣ? ꯅꯣꯡ ꯐꯥꯗꯣꯛ ꯏꯁꯥ ꯉꯝꯗꯕꯒꯤ ꯍꯥꯏꯕꯅꯤ꯫ ꯏꯃꯥꯅ ꯊꯣꯡꯕ ꯉꯝꯗ꯭ꯔꯕꯁꯨ ꯊꯣꯏꯅꯨꯗ ꯊꯣꯡꯍꯜꯂꯣ ꯉꯁꯤꯗꯤ꯫ ꯑꯩꯁꯨ ꯉꯁꯤꯗꯤ ꯊꯣꯡꯕ ꯉꯝꯃꯔꯣꯏ꯫" ꯉꯥꯡꯅꯔꯤꯕꯗꯣ ꯊꯣꯏꯅꯨꯁꯨ ꯇꯥꯔꯗꯨꯅ ꯃꯅꯝꯃꯒꯤ ꯀꯥꯗ ꯆꯪꯂꯛꯑꯝꯃꯤ꯫ "ꯀꯩꯅꯣꯗ ꯏꯅꯝꯃ? ꯏꯅꯝꯃꯅ ꯆꯥꯛ ꯊꯣꯡꯕ ꯇꯜꯂꯒ ꯑꯩꯈꯣꯏꯗ ꯊꯣꯡꯉꯣꯅ ꯁꯨꯝ ꯏꯟꯁꯤꯜꯂꯤꯁꯤꯕꯨ ꯀꯩꯅꯣ? ꯅꯠꯇꯦ ꯏꯅꯝꯃ, ꯏꯅꯝꯃꯅ ꯑꯩꯈꯣꯏꯁꯤꯕꯨ ꯀꯩ ꯑꯣꯏꯅ ꯎꯕꯤꯒꯦ? ꯑꯩꯈꯣꯏꯁꯦ ꯌꯨꯝꯁꯤꯒꯤ ꯃꯄꯨꯅꯦ ꯃꯄꯨ꯫ ꯆꯥꯛ ꯆꯔꯥ ꯑꯃ ꯊꯣꯡꯕꯒꯤ ꯑꯗꯨꯛ ꯌꯥꯝꯅ ꯇꯜꯂꯤꯗꯨꯕꯨ ꯀꯩꯒꯤꯅꯣ? ꯆꯥꯛ ꯊꯣꯡꯅꯤꯡꯗꯕꯒꯤ ꯅꯥꯁꯤꯟꯅꯩꯗꯨ ꯀꯩꯒꯤꯅꯣ ꯏꯅꯝꯃ? ꯑꯗꯨꯛ ꯌꯥꯝ ꯇꯜꯂꯗꯤ ꯀꯩꯒꯤ ꯃꯧ ꯑꯣꯏꯕꯤꯔꯛꯏꯅꯣ? ꯀꯩꯒꯤ ꯅꯨꯄꯥ ꯄꯥꯝꯃꯤꯅꯣ? ꯅꯌꯨꯝꯗ ꯑꯗꯨꯝ ꯑꯔꯤꯕꯤ ꯑꯣꯏꯗꯨꯅ ꯂꯩꯌꯨ ꯌꯥꯗ꯭ꯔꯣ? ꯍꯦ ꯑꯉꯥꯡ, ꯅꯪ ꯅꯆꯤꯟꯗꯨꯗ ꯈꯨꯄꯥꯛ ꯑꯁꯤꯅ ꯊꯥꯖꯤꯜꯂꯛꯎꯔꯥ ꯍꯥ? ꯑꯩꯈꯣꯏꯁꯨ ꯂꯩꯁꯥꯔꯛꯏꯅꯦ ꯏꯕꯦꯝꯃ꯫ ꯑꯗꯨꯕꯨ ꯅꯪꯗꯧꯅꯗꯤꯅꯦ ꯇꯧꯖꯔꯛꯇꯦ꯫ ꯅꯣꯡ ꯐꯥꯗꯣꯛ ꯆꯥꯛ ꯆꯔꯥ ꯑꯃ ꯊꯣꯡꯕꯕꯨ ꯏꯃꯨꯡ ꯋꯥꯊꯣꯛ ꯍꯦꯛꯇ ꯑꯣꯏꯍꯜꯂꯤꯅꯦ꯫ ꯑꯗꯨꯛ ꯌꯥꯝꯅ ꯇꯟꯕ ꯂꯩꯁꯥꯕꯤꯁꯤꯕꯨ ꯀꯔꯤ ꯂꯩꯁꯥꯕꯤꯅꯣꯅꯦ? ꯍꯥ? ꯀꯔꯤ ꯂꯩꯁꯥꯕꯤꯅꯣꯕ ꯅꯪꯕꯣ? ꯅꯃꯥꯟ ꯅꯃꯥꯟꯅꯕꯤꯁꯤꯡꯁꯤꯒꯤ ꯃꯃꯥꯡꯗ ꯅꯃꯥꯏ ꯑꯗꯨꯕꯨ ꯏꯀꯥꯏꯗ꯭ꯔꯅꯦꯍꯦ? ꯍꯩ ꯁꯨꯅꯤꯡꯗꯕꯤ ꯅꯪꯕꯣ! ꯅꯪ ꯅꯁꯝꯗꯣ ꯐꯣꯏꯗꯠꯄ ꯁꯣꯏꯗ꯭ꯔꯕꯅꯦ ꯑꯩꯅ꯫ ꯌꯥꯝꯅ ꯉꯥꯡꯕ ꯐꯕ꯭ꯔꯥ ꯍꯥꯏꯕꯨ? ꯍꯦ, ꯀꯔꯤ? ꯅꯪꯅ ꯏꯆꯥꯗ ꯐꯨꯕ ꯀꯥꯏꯗꯤ ꯅꯇꯤꯛ ꯅꯠꯇꯦ ꯏꯕꯦꯝꯃ꯫ ꯏꯆꯥ ꯑꯁꯤꯗꯤ ꯂꯩꯁꯥꯕꯤ, ꯅꯪꯅ ꯃꯧ꯫ ꯑꯗꯨꯅ ꯊꯕꯛ ꯄꯨꯝꯅꯃꯛ ꯅꯪꯅ ꯂꯣꯏꯅ ꯇꯧꯐꯝ ꯊꯣꯛꯄꯅꯤ꯫ ꯏꯀꯥꯏ ꯈꯪꯗ꯭ꯔꯤꯕꯁꯦ ꯅꯪꯅꯤꯅꯦ ꯅꯪ꯫ ꯍꯥꯏ ꯆꯤꯟꯒꯟꯕꯤ, ꯑꯩ ꯁꯨꯅꯤꯡꯗ꯭ꯔꯤꯕꯁꯦ ꯏꯆꯥ ꯂꯩꯁꯥꯕꯤ ꯑꯁꯤ ꯅꯠꯇꯦ, ꯅꯪꯅꯤꯅꯦ ꯅꯪ꯫ ꯑꯁꯨꯝꯅ ꯃꯈꯣꯏ ꯑꯍꯨꯝꯗ ꯉꯥꯏꯍꯥꯛ ꯆꯤꯟꯗꯥ ꯄꯥꯎꯗꯥꯅꯔꯗꯨꯅ ꯈꯠꯅꯔꯕ ꯃꯇꯨꯡ, ꯉꯥꯏꯍꯥꯛ ꯂꯩꯔꯕ ꯃꯇꯨꯡꯗ ꯀꯨꯟꯖꯣꯁꯨ ꯃꯌꯨꯝꯗ ꯍꯜꯂꯛꯂꯝꯃꯤ꯫ ꯃꯥꯅ ꯍꯜꯂꯛꯇꯨꯅ ꯆꯥꯛꯈꯨꯝꯗ ꯆꯪꯂꯛꯄ ꯃꯇꯝꯗ ꯃꯈꯣꯏꯒꯤ ꯆꯥꯛ ꯑꯗꯨ ꯊꯣꯡꯂꯝꯗꯦ꯫ ꯑꯦ, ꯀꯩꯅꯣ ꯍꯧꯖꯤꯛ ꯐꯥꯎꯕ ꯆꯥꯛ ꯑꯝꯇ ꯊꯣꯡꯉꯝꯗ꯭ꯔꯤꯁꯤꯅ? ꯍꯩ, ꯇꯥꯕ꯭ꯔꯥ? ꯇꯥꯕ꯭ꯔꯅꯦ ꯅꯪꯕꯣ? ꯅꯨꯄꯤ! ꯑꯣ ꯅꯨꯄꯤ, ꯇꯥꯕ꯭ꯔꯣ? ꯏꯃꯥ! ꯑꯣ ꯏꯃꯥ! ꯀꯩꯅꯣ ꯍꯧꯖꯤꯛ ꯐꯥꯎꯕ ꯑꯩꯈꯣꯏꯒꯤ ꯆꯥꯛ ꯊꯣꯡꯗ꯭ꯔꯤꯁꯤꯕꯣ? ꯂꯥꯛꯑꯕꯣꯏꯔꯦ ꯅꯪꯁꯨ꯫ ꯈꯪꯗꯦ, ꯈꯪꯗꯦ ꯏꯕꯨꯡꯉꯣ꯫ ꯍꯧꯖꯤꯛ ꯐꯥꯎꯕ ꯆꯥꯛ ꯊꯣꯡꯅꯤ ꯈꯪꯗ꯭ꯔꯤꯕꯁꯦ ꯀꯔꯤꯒꯤꯅꯣ ꯈꯪꯗꯦ ꯑꯩꯈꯣꯏꯁꯨ꯫ ꯅꯠꯇꯦ, ꯑꯁꯤꯕꯨ ꯍꯧꯅꯔꯤꯕ꯭ꯔꯥ ꯍꯥꯏꯕꯅꯤꯗ꯫ ꯏꯃꯨꯡ ꯑꯁꯤꯗ ꯑꯩ ꯑꯃ ꯂꯩ ꯍꯥꯏꯕꯒꯤ ꯎꯁꯤꯠꯄꯒ ꯑꯃꯠꯇ ꯅꯠꯇꯦ꯫ ꯉꯥꯡꯉꯁꯨꯅꯦ, ꯉꯥꯡꯒꯟꯕꯤ ꯍꯦꯛꯇ ꯇꯥꯍꯟꯕ ꯑꯩꯁꯦ꯫ ꯅꯠꯇꯦ, ꯁꯤꯗꯕꯨ ꯉꯥꯡꯗ ꯌꯥꯔꯤꯕ꯭ꯔꯕ ꯁꯤꯕꯣ? ꯏꯕꯨꯡꯉꯣ, ꯏꯃꯥ ꯌꯥꯝ ꯄꯦꯟꯗꯦ ꯍꯥꯏꯔꯤꯕꯁꯤꯅꯤ꯫ ꯅꯪꯒꯤ ꯅꯇꯨꯒꯤ ꯃꯑꯣꯡꯁꯦ ꯌꯥꯝ ꯄꯦꯟꯗꯦꯀꯣ ꯑꯩ, ꯑꯩ ꯍꯥꯏꯔꯤꯕꯁꯤꯅꯤ, ꯏꯃꯥ ꯌꯥꯝ ꯄꯦꯟꯗꯦ꯫ ꯇꯥꯟꯖꯥ ꯑꯗꯨꯗ ꯂꯇꯥꯁꯨ ꯊꯣꯛꯂꯛꯇꯨꯅ ꯃꯥꯒꯤ ꯅꯨꯄꯥ ꯀꯨꯟꯖꯣꯗ ꯍꯥꯏꯔꯛꯂꯝꯃꯤ꯫ ꯃꯣꯏ ꯅꯨꯄꯥ, ꯑꯩꯗꯤ ꯉꯁꯤ ꯏꯁꯥꯁꯦ ꯅꯨꯡꯉꯥꯏꯇ꯭ꯔꯦ꯫ ꯌꯥꯝꯅ ꯉꯝꯗ꯭ꯔꯦ ꯍꯥꯏꯗꯨꯅ ꯏꯃꯥꯗ ꯆꯥꯛꯁꯦ ꯉꯁꯤꯗꯤ ꯊꯣꯏꯅꯨꯔ ꯏꯃꯥꯔ ꯑꯃꯅ ꯊꯣꯡꯕꯤꯔꯣ ꯍꯥꯏꯅ ꯍꯥꯏꯖꯕꯅꯤ꯫ ꯑꯗꯨꯒ ꯃꯣꯏꯅ ꯑꯃꯠꯇ ꯊꯣꯡꯕ ꯉꯝꯃꯣꯏ ꯍꯥꯏꯗꯨꯅ ꯁꯤꯈꯥꯡ ꯈꯥꯡꯗꯨꯅ ꯂꯩꯔꯤꯅꯤ ꯃꯣꯏ ꯅꯨꯄꯥ꯫ ꯅꯠꯇꯦ, ꯁꯤꯕꯨ ꯀꯅꯥꯅ ꯁꯥꯎꯅꯤꯡꯉꯣꯏꯗꯣꯏꯅꯣꯕ ꯁꯤꯗꯕꯨ? ꯑꯩꯕꯨ ꯅꯨꯡꯇꯤꯒꯤ ꯃꯣꯏꯗ ꯆꯥꯛ ꯊꯣꯡꯉꯣ ꯍꯥꯏꯅ ꯍꯥꯏꯕ꯭ꯔꯕ ꯑꯩꯕꯨ? ꯅꯨꯃꯤꯠ ꯈꯨꯗꯤꯡꯒꯤ ꯉꯝꯅꯕꯗꯤ ꯍꯣꯠꯅꯔꯤꯗꯅ ꯑꯩꯁꯨ꯫ ꯉꯁꯤꯈꯛ ꯏꯁꯥ ꯅꯨꯡꯉꯥꯏꯇꯦ ꯍꯥꯏꯗꯨꯅ ꯍꯥꯏꯖꯕꯅꯤ꯫ ꯑꯗꯨꯒ ꯃꯣꯏꯅ ꯊꯣꯡꯉꯨ ꯌꯥꯗ꯭ꯔꯤꯕꯅꯤ ꯃꯣꯏ ꯅꯨꯄꯥ꯫ ꯅꯣꯡ ꯐꯥꯗꯣꯛꯇꯪ ꯊꯣꯡꯉꯨ ꯍꯥꯏꯕꯁꯤꯗ ꯁꯤ ꯉꯥꯛꯇꯅꯦ ꯃꯣꯏꯒꯤꯗꯤ꯫ ꯏꯁꯧ ꯈꯔ ꯂꯥꯡꯁꯤꯟꯅꯔꯒ ꯑꯩꯕꯨ ꯐꯠꯇꯕꯤꯅꯤ ꯃꯣꯏꯅ ꯇꯥꯍꯟꯗꯧꯔꯤꯕꯁꯦ꯫ ꯑꯩꯁꯨ ꯂꯣꯏꯅ ꯈꯪꯉꯤꯕꯅꯤ꯫ ꯏꯕꯨꯡꯉꯣ, ꯅꯪꯒꯤ ꯅꯇꯨꯁꯦ ꯑꯣꯏꯗ ꯄꯥꯗ ꯌꯥꯝ ꯍꯩꯅꯦ ꯃꯁꯦ꯫ ꯅꯥꯁꯨ ꯅꯥꯗꯅ ꯇꯧꯁꯤꯟꯅꯩ ꯑꯣꯏꯔꯝꯒꯅꯤ꯫ ꯆꯥꯛ ꯊꯣꯡꯅꯤꯡꯗꯕꯒꯤ ꯇꯧꯁꯤꯟꯅꯔꯤꯅꯤ ꯃꯥꯒꯤꯁꯦ꯫ ꯉꯁꯥꯏ ꯃꯈꯩ ꯑꯌꯨꯛ ꯅꯨꯡꯊꯤꯜꯒꯤ ꯃꯇꯝꯗ ꯅꯥꯗ꯭ꯔꯗꯨꯅ ꯍꯧꯖꯤꯛ ꯈꯛꯇ ꯅꯥꯕ ꯌꯥꯕ꯭ꯔꯥꯅꯦ? ꯃꯥꯅꯦ, ꯃꯥꯅꯦ, ꯇꯥꯆꯧ꯫ ꯏꯅꯝꯃꯒꯤꯁꯦ ꯇꯧꯁꯤꯟꯅꯩꯅꯦ꯫ ꯉꯁꯥꯏ ꯅꯨꯡꯊꯤꯜꯗ ꯀꯩꯁꯨ ꯇꯧꯍꯧꯗꯕꯅꯤ꯫ ꯑꯩꯈꯣꯏ ꯏꯃꯥꯒ ꯑꯩꯒꯅ ꯆꯥꯛ ꯊꯣꯡꯈꯤꯅꯕꯒꯤꯗꯃꯛꯇꯅꯦ ꯇꯧꯁꯤꯟꯅꯔꯤꯅꯤ, ꯇꯥꯆꯧ꯫ ꯃꯥꯅ ꯇꯟꯕꯒꯤ ꯊꯣꯡꯅꯤꯡꯗ꯭ꯔꯒ ꯅꯥꯔꯦ ꯀꯥꯏꯅ ꯍꯥꯏꯖꯤꯟꯅꯗꯅ꯫ ꯏꯅꯝꯃ, ꯑꯩꯈꯣꯏꯁꯨ ꯂꯣꯏꯅ ꯈꯪꯕꯖꯥꯠꯅꯤ꯫ ꯂꯇꯥ ꯃꯈꯥ ꯇꯥꯅ ꯋꯥ ꯉꯥꯡꯒꯦ ꯇꯧꯔꯛꯄꯗ ꯀꯨꯟꯖꯣꯟꯅ ꯃꯔꯛ ꯊꯠꯇꯨꯅ ꯍꯥꯏꯔꯛꯏ, "ꯑꯣ, ꯌꯥꯔꯦ, ꯌꯥꯔꯦ꯫ ꯑꯩ ꯂꯣꯏꯅ ꯈꯪꯉꯤ꯫ ꯑꯩ ꯂꯣꯏꯅ ꯈꯪꯖꯔꯦ꯫ ꯑꯗꯨꯅ ꯆꯥꯛꯁꯦ ꯑꯩ ꯊꯣꯡꯖꯔꯒꯦ꯫ ꯑꯩ ꯑꯣꯏꯅ ꯊꯣꯡꯉꯒꯦꯕ꯫ ꯏꯃꯨꯡꯁꯤꯗ ꯅꯨꯄꯤ ꯅꯣꯏ ꯑꯍꯨꯝ ꯂꯩꯅ ꯂꯩꯅ ꯅꯨꯄꯥ ꯑꯩꯅ ꯊꯣꯡꯉꯒꯦ꯫ ꯑꯗꯨ ꯑꯣꯏꯗꯤ ꯌꯥꯔꯦꯗꯅ? ꯅꯣꯏ ꯃꯌꯥꯝ ꯋꯥ ꯉꯥꯡꯅꯔꯔꯣꯏꯕ, ꯅꯠꯇ꯭ꯔꯥ? ꯅꯣꯏ ꯅꯨꯡꯉꯥꯏꯔꯅꯤꯕ ꯑꯗꯨ ꯑꯣꯏꯗꯤ꯫ ꯑꯁꯨꯛ ꯌꯥꯝꯅ ꯉꯥꯡꯅꯕ ꯄꯥꯝꯕꯁꯤꯡꯁꯤꯗꯤ꯫ ꯅꯣꯡꯃ ꯅꯨꯃꯤꯠ ꯑꯃꯠꯇ ꯏꯃꯨꯡꯁꯦ ꯁꯥꯟꯇꯤ ꯐꯪꯗ꯭ꯔꯕꯅꯦ꯫ ꯈꯠꯅꯕꯒ ꯂꯥꯎꯅꯕꯒ ꯅꯣꯡ ꯍꯦꯛ ꯉꯥꯟꯕꯗꯒꯤ꯫ ꯈꯨꯜ ꯑꯁꯤꯗ ꯑꯩꯈꯣꯏ ꯏꯃꯨꯡ ꯁꯨꯃꯥꯏꯅ ꯇꯧꯕ ꯏꯃꯨꯡ ꯀꯅꯥꯒꯤ ꯏꯃꯨꯡꯗ ꯌꯥꯎꯕꯒꯦ? ꯏꯀꯥꯏꯗ꯭ꯔꯣ ꯅꯃꯥꯏ ꯅꯃꯥꯏꯁꯤꯡꯗꯨꯕꯣ? ꯑꯉꯥꯡꯁꯨ ꯑꯍꯟꯅꯤ ꯍꯥꯏꯕꯒꯤ ꯊꯧꯒꯜꯂꯣꯟ ꯈꯪꯗꯦ꯫ ꯆꯤꯟ ꯈꯨꯝꯗꯣꯏꯒ ꯈꯣꯠꯇꯣꯏꯒ꯫ ꯑꯍꯟꯁꯨ ꯑꯉꯥꯡꯅꯤ ꯍꯥꯏꯕꯒꯤ ꯍꯟꯕ ꯀꯧꯕ ꯂꯩꯇꯦ꯫ ꯊꯕꯛ ꯑꯃ ꯇꯧꯕꯗ ꯉꯥꯡꯗꯣꯏꯒ ꯈꯣꯠꯇꯣꯏꯒ꯫ ꯆꯥꯛꯁꯦ ꯑꯩꯅ ꯊꯣꯡꯉꯗꯤ ꯅꯣꯏ ꯋꯥ ꯉꯥꯡꯅꯔꯣꯏꯗꯕ ꯅꯠꯇ꯭ꯔꯣ? ꯑꯩ ꯊꯣꯡꯒꯦ, ꯑꯩ ꯊꯣꯡꯒꯦ ꯍꯥꯏꯁꯤꯅꯤ꯫ ꯄꯦꯜꯂꯣ ꯅꯣꯏ, ꯅꯣꯏ ꯂꯣꯏ ꯄꯦꯜꯂꯣ ꯍꯥꯏꯁꯤꯅꯤ꯫" ꯑꯁꯨꯝꯅ ꯀꯨꯟꯖꯣꯗ ꯅꯨꯃꯤꯠ ꯑꯗꯨ ꯃꯥꯅ ꯆꯥꯛ ꯑꯗꯨ ꯁꯥꯎꯅ ꯁꯥꯎꯅ ꯊꯣꯡꯖꯔꯝꯃꯤ꯫ ꯂꯇꯥꯗꯤ ꯃꯅꯦꯝ ꯕꯤꯅꯣ ꯅꯠꯇ꯭ꯔꯒ ꯃꯆꯜ ꯊꯣꯏꯅꯨꯅ ꯊꯣꯡꯖꯔꯅꯤ ꯈꯟꯗꯨꯅ ꯍꯥꯏꯔꯨꯕꯅꯤ꯫ ꯑꯗꯨꯒ ꯕꯤꯅꯣꯁꯨ ꯂꯇꯥꯅ ꯅꯥꯔꯤꯕꯗꯣ ꯅꯥꯗꯦ, ꯇꯧꯁꯤꯟꯅꯔꯤꯅꯤ ꯍꯥꯏꯗꯨꯅ ꯃꯃꯧ ꯂꯇꯥꯗ ꯅꯝꯗꯅ ꯆꯥꯛ ꯑꯗꯣ ꯊꯣꯡꯅꯕ ꯐꯅꯌꯥꯝꯗꯤ ꯀꯟꯅ ꯁꯤꯟꯕꯅꯤ꯫ ꯑꯗꯨꯕꯨ ꯑꯅꯤꯃꯛꯀꯤ ꯗꯁꯥꯗꯣ ꯀꯨꯟꯖꯣꯗ ꯇꯥꯗꯨꯅ ꯀꯨꯟꯖꯣꯅ ꯏꯁꯧ ꯂꯥꯡ ꯂꯥꯡꯗꯨꯅ ꯆꯥꯛ ꯑꯗꯨ ꯊꯣꯡꯖꯔꯝꯃꯤ꯫ ꯃꯇꯝ ꯈꯔꯒꯤ ꯃꯇꯨꯡꯅꯤ ꯀꯨꯟꯖꯣ ꯃꯥꯒꯤ ꯅꯨꯄꯤ ꯂꯇꯥꯒ ꯋꯥꯔꯤ ꯁꯥꯟꯅꯗꯨꯅ ꯂꯩꯔꯝꯃꯤ꯫ "ꯃꯣꯏ ꯅꯨꯄꯥ, ꯍꯌꯦꯡꯗꯤ ꯑꯩ ꯌꯨꯝꯗ ꯑꯃꯨꯛꯇ ꯆꯠꯂꯨꯒꯦ꯫ ꯆꯠꯇꯕꯁꯨ ꯌꯥꯝ ꯀꯨꯏꯔꯦ꯫ ꯑꯩꯈꯣꯏ ꯏꯃꯥ ꯄꯥꯕꯗꯣ ꯎꯗꯕ ꯌꯥꯝꯅ ꯀꯨꯏꯔꯦ꯫ ꯁꯦꯜ ꯈꯤꯇ ꯄꯤꯌꯣ ꯍꯌꯦꯡꯗꯤ꯫ ꯀꯔꯤ ꯀꯔꯤꯅꯣ ꯈꯔ ꯂꯩꯔꯒ ꯑꯃꯨꯛꯇ ꯆꯠꯂꯨꯒꯦ꯫ ꯏꯃꯥꯅꯁꯨ ꯑꯩꯕꯨ ꯂꯥꯛꯑꯣꯅ ꯑꯗꯨꯝ ꯍꯥꯏꯗꯨꯅ ꯂꯩꯔꯦ ꯍꯥꯏ꯫" "ꯍꯣꯏ, ꯍꯣꯏ, ꯆꯠꯂꯨꯔꯣ, ꯆꯠꯂꯨꯔꯣ꯫ ꯀꯔꯤ ꯀꯔꯤꯅꯣ ꯈꯔ ꯄꯨꯔꯒ ꯍꯦꯛ ꯆꯠꯂꯣ꯫ ꯑꯗꯣ ꯄꯪꯊꯦꯡ ꯊꯦꯡꯅꯗꯤ ꯍꯜꯂꯛꯀꯅꯨꯀꯣ꯫ ꯊꯦꯡꯅ ꯍꯜꯂꯛꯄꯒꯤ ꯑꯃꯨꯛ ꯏꯃꯥ ꯍꯣꯏꯒ ꯋꯥ ꯉꯥꯡꯅꯕꯗꯣ ꯑꯩ ꯌꯥꯝ ꯇꯥꯅꯤꯡꯗꯦꯕ꯫ ꯑꯗꯨꯅ ꯅꯁꯥꯅ ꯈꯪꯅ ꯃꯇꯝ ꯆꯥꯅ ꯍꯜꯂꯛꯅꯕ ꯁꯤꯜꯂꯨꯀꯣ ꯅꯪ꯫" "ꯍꯣꯏ, ꯍꯣꯏ, ꯑꯩꯅ ꯈꯪꯅ ꯃꯇꯝ ꯆꯥꯅ ꯍꯜꯂꯛꯀꯦ꯫ ꯊꯦꯡꯉꯤꯁꯦ, ꯄꯣꯊꯥꯕꯤꯔꯣ꯫" ꯑꯌꯨꯛꯀꯤ ꯃꯇꯝꯅꯤ꯫ ꯂꯇꯥ ꯃꯄꯥꯝꯗ ꯆꯠꯅꯅꯕ ꯍꯥꯏꯗꯨꯅ ꯑꯌꯨꯛ ꯉꯟꯇꯥ ꯍꯧꯒꯠꯆꯗꯨꯅ ꯊꯕꯛ ꯄꯨꯝꯅꯃꯛ ꯂꯣꯏꯅ ꯂꯣꯏꯁꯤꯟꯖꯔꯝꯃꯤ꯫ ꯋꯥꯏ ꯁꯤꯠ ꯂꯝ ꯁꯦꯡꯕ ꯂꯣꯏꯔꯗꯨꯅ, ꯏꯔꯨ ꯃꯥꯏꯊꯖꯗꯨꯅ, ꯙꯨꯞ ꯊꯥꯎꯃꯩ ꯊꯥꯕ ꯂꯣꯏꯔꯗꯨꯅ ꯆꯥꯛ ꯑꯃꯨꯛ ꯊꯣꯡꯖꯔꯝꯃꯤ꯫ ꯄꯨꯝꯅꯃꯛꯇꯨ ꯂꯣꯏꯔꯗꯨꯅ ꯂꯇꯥ ꯐꯖꯕ ꯐꯤꯖꯦꯠ ꯁꯦꯠ ꯆꯥꯗꯨꯅ ꯂꯣꯏꯁꯤꯟꯕ ꯂꯣꯏꯔꯕ ꯃꯇꯨꯡꯗ ꯃꯥꯡꯒꯣꯜꯗ ꯊꯣꯛꯂꯛꯑꯝꯃꯤ꯫ ꯇꯥꯟꯖꯥꯗꯨꯗ ꯕꯤꯅꯣꯗꯨ ꯃꯥꯡꯒꯣꯜꯗ ꯐꯝꯗꯨꯅ ꯂꯩꯔꯝꯃꯤ, ꯑꯗꯨꯕꯨ ꯊꯣꯏꯅꯨꯗꯤ ꯇꯨꯝꯕ ꯍꯧꯒꯠꯂꯝꯗ꯭ꯔꯤ꯫ "ꯏꯃꯥ, ꯑꯩ ꯉꯁꯤꯗꯤ ꯏꯄꯥꯝꯗ ꯑꯃꯨꯛꯇ ꯆꯠꯂꯨꯒꯦ꯫ ꯃꯣꯏ ꯅꯨꯄꯥꯁꯨ ꯉꯁꯤꯗꯤ ꯊꯕꯛ ꯉꯟꯅ ꯆꯠꯀꯅꯤ ꯍꯥꯏꯗꯅ ꯉꯟꯇꯥ ꯍꯧꯒꯠꯇꯨꯅ ꯆꯠꯈ꯭ꯔꯦ꯫ ꯏꯃꯥꯒ ꯊꯣꯏꯅꯨꯒꯒꯤ ꯆꯥꯛ ꯑꯗꯣ ꯊꯣꯡꯕ ꯂꯣꯏꯔꯗꯨꯅ ꯑꯩꯅ ꯂꯣꯏꯅ ꯊꯤꯔꯒ ꯊꯝꯃꯝꯃꯕꯅꯤ, ꯏꯃꯥ꯫" "ꯑꯦ, ꯉꯔꯥꯡꯗ ꯆꯠꯀꯅꯤꯁꯨ ꯍꯥꯏꯗꯦ꯫ ꯍꯧꯖꯤꯛꯇ ꯆꯠꯄ ꯊꯣꯛꯂꯛꯑꯀꯥꯟꯁꯤꯗ ꯍꯥꯏꯔꯤꯁꯤꯕꯣ? ꯅꯠꯇꯦ, ꯀꯅꯥꯅ ꯇꯧꯅꯒꯦ ꯁꯤꯒꯨꯝꯕꯁꯤꯕꯣ? ꯅꯪꯒꯤꯁꯤ ꯑꯩ ꯑꯃ ꯏꯃꯨꯡꯁꯤꯗ ꯑꯍꯜ ꯑꯃ ꯂꯩ ꯍꯥꯏꯕꯒꯤ ꯅꯪ ꯎꯁꯤꯠꯇꯕ ꯅꯠꯇ꯭ꯔꯣ? ꯅꯪ ꯎꯁꯤꯠꯇ꯭ꯔꯤ ꯅꯠꯇ꯭ꯔꯣ ꯑꯩꯉꯣꯟꯗ?" "ꯀꯩꯅꯣꯗ ꯏꯃꯥ, ꯍꯧꯖꯤꯛ ꯍꯥꯏꯔꯁꯨ ꯆꯞ ꯃꯥꯟꯅꯗ꯭ꯔꯣ? ꯀꯩꯅꯣ ꯑꯗꯨꯒꯤꯕꯣ? ꯅꯣꯏꯒꯤ ꯅꯆꯥꯅꯨꯄꯥꯗ ꯉꯔꯥꯡꯅ ꯍꯥꯏꯔꯕꯅꯦ ꯑꯩꯅ꯫ ꯉꯔꯥꯡ ꯍꯥꯏꯔꯁꯨ, ꯅꯍꯥꯟ ꯍꯥꯏꯔꯁꯨ, ꯍꯧꯖꯤꯛ ꯍꯥꯏꯔꯕꯁꯨ, ꯉꯥꯡꯕ ꯐꯕꯤ ꯏꯃꯥꯅꯤꯗꯣ ꯑꯗꯨꯝ ꯉꯥꯡꯉꯛꯀꯅꯤ ꯈꯪꯖꯩ ꯅꯃꯧꯁꯨ꯫ ꯑꯗꯨꯅ ꯍꯧꯖꯤꯛ ꯑꯗꯨꯝ ꯍꯥꯏꯔꯕ ꯑꯩꯁꯨ꯫ ꯑꯩ ꯊꯦꯡꯉꯦ ꯏꯃꯥ, ꯃꯇꯝꯁꯦ ꯑꯥ ꯌꯧꯈ꯭ꯔꯦ꯫ ꯏꯃꯥꯒ ꯑꯣꯟꯁꯤꯟꯅꯔꯤꯉꯩꯗ ꯑꯩ ꯊꯦꯡꯕ ꯇꯥꯔꯦ꯫ ꯑꯩ ꯊꯣꯛꯑꯦꯀꯣ, ꯑꯩ ꯆꯠꯂꯦ, ꯆꯠꯂꯦ꯫" ꯑꯁꯤ ꯍꯥꯏꯗꯨꯅ ꯂꯇꯥ ꯑꯗꯨ ꯊꯣꯛꯈꯤꯔꯝꯃꯤ꯫ ꯂꯇꯥ ꯆꯠꯈ꯭ꯔꯕ ꯃꯇꯨꯡ ꯉꯥꯏꯍꯥꯛ ꯂꯩꯔꯒ ꯊꯣꯏꯅꯨꯁꯨ ꯍꯧꯒꯠꯂꯛꯂꯝꯃꯤ꯫ "ꯏꯃꯥ, ꯀꯩꯅꯣ ꯉꯁꯤꯗꯤ ꯑꯩꯈꯣꯏ ꯏꯃꯨꯡꯁꯦ ꯏꯆꯤꯛ ꯆꯤꯛꯏꯁꯤꯕꯣ? ꯀꯅꯥꯝꯇ ꯂꯩꯕꯁꯨ ꯎꯗꯦ꯫ ꯅꯠꯇꯦ, ꯀꯗꯥꯏ ꯀꯗꯥꯏ ꯆꯠꯈ꯭ꯔꯒꯦ ꯏꯃꯥ?" "ꯑꯣ, ꯃꯄꯥꯝꯗ ꯆꯠꯂꯨꯅꯤ ꯍꯥꯏꯗꯅꯅꯦ, ꯅꯣꯡ ꯉꯥꯟꯗ꯭ꯔꯤꯉꯩꯗꯒꯤ ꯆꯠꯈ꯭ꯔꯦ, ꯃꯀꯦ ꯁꯦꯝꯗꯅ꯫ ꯍꯥꯏꯕ ꯉꯥꯡꯕꯒ ꯇꯥꯗꯈꯩ ꯆꯠꯈ꯭ꯔꯦꯅꯦ ꯁꯦ, ꯊꯦꯀꯠꯇꯅ꯫" "ꯏꯃꯥ, ꯑꯩꯈꯣꯏ ꯏꯅꯝꯃꯁꯦ ꯍꯦꯟꯗꯤ ꯈꯔ ꯍꯦꯟꯃꯜꯂꯕꯅꯦ꯫ ꯑꯩꯈꯣꯏ ꯇꯥꯆꯧꯁꯨ ꯏꯅꯝꯃꯅ ꯇꯧꯔꯤꯕ ꯃꯌꯥꯝꯁꯦ ꯈꯪꯉꯤꯕ ꯉꯥꯛꯇꯅꯦ꯫ ꯃꯇꯨꯗꯗꯤ ꯋꯥ ꯃꯆꯦꯠ ꯑꯃꯠꯇ ꯍꯦꯛ ꯉꯥꯡꯕ ꯉꯝꯗꯦ ꯋꯥꯅꯦ꯫ ꯅꯠꯇꯦ, ꯑꯁꯤꯕꯨ ꯏꯅꯝꯃꯅ ꯀꯃꯥꯏꯅ ꯑꯩꯈꯣꯏꯒꯤ ꯋꯥꯁꯦ ꯇꯥꯍꯟꯗ꯭ꯔꯤꯅꯣ ꯏꯃꯥ? ꯌꯥꯝ ꯍꯩꯇ꯭ꯔꯣ ꯑꯩꯈꯣꯏ ꯏꯅꯝꯃꯁꯦ ꯏꯃꯥ? ꯑꯩꯁꯨ ꯍꯌꯦꯡꯋꯥꯏ ꯌꯨꯝ ꯄꯥꯜꯂꯒ ꯏꯅꯝꯃꯗ ꯇꯥꯛꯍꯟꯒꯦꯀꯣ ꯏꯃꯥ꯫" "ꯍꯥꯏ, ꯇꯨꯃꯤꯟ ꯂꯩꯌꯨ꯫ ꯑꯩ ꯌꯥꯝꯅ ꯇꯥꯅꯤꯡꯗꯦꯀꯣ꯫ ꯅꯪ ꯑꯃꯁꯨꯅꯦ, ꯃꯔꯣꯜ ꯑꯃ ꯊꯕꯛꯅ ꯁꯨꯅꯤꯡꯗ꯭ꯔꯤꯕ, ꯑꯗꯨꯒ ꯅꯌꯨꯝꯒꯁꯨ ꯄꯥꯅꯤꯡꯉꯤꯕꯣꯏꯔꯦ꯫ ꯇꯜꯂꯤꯕ ꯈꯨꯇꯟꯗꯨꯒ꯫ ꯆꯠꯅꯔꯣꯏꯅꯦꯍꯦ ꯏꯕꯦꯝꯃ꯫ ꯍꯧꯖꯤꯛꯇꯒꯤ ꯍꯧꯅ ꯑꯁꯨꯛ ꯇꯜꯂꯁꯤꯅꯗꯤ ꯍꯌꯦꯡ ꯃꯧꯒ ꯑꯣꯏꯔꯗꯤ ꯑꯣꯟꯊꯣꯛꯅ ꯋꯥ ꯉꯥꯡꯅꯗꯧꯔꯤ꯫ ꯈꯔ ꯈꯔ ꯊꯕꯛ ꯇꯧꯁꯤꯟꯕ ꯇꯝꯃꯨꯅꯦ ꯀꯣ, ꯇꯝꯃꯨ ꯍꯥꯏꯕꯤꯔꯤꯕꯁꯤꯅꯤ꯫ ꯍꯥꯏꯕꯤꯔꯤꯕꯁꯤꯅꯤꯀꯣ ꯅꯪ ꯑꯩꯅ꯫" "ꯑꯁ ꯏꯃꯥ, ꯑꯩꯅ ꯇꯜꯂꯤꯁꯤꯗꯤ ꯏꯃꯥ ꯂꯧꯕꯒꯤ ꯇꯟꯕꯅꯦ꯫ ꯑꯗꯣ ꯍꯌꯦꯡꯋꯥꯏ ꯌꯨꯝ ꯄꯥꯜꯂꯗꯤ ꯁꯨꯛꯇꯟ ꯇꯜꯂꯣꯏꯗ꯫ ꯃꯤ ꯑꯩꯈꯣꯏ ꯅꯨꯄꯥꯒ ꯄꯨꯟꯅ ꯄꯨꯟꯅ ꯆꯥꯛꯀ ꯑꯗꯨꯝ ꯊꯣꯡꯃꯤꯟꯅꯗꯣꯏꯅꯤ ꯀꯩꯅꯣ꯫ ꯑꯩꯈꯣꯏ ꯃꯥꯁꯤꯗꯤꯕ ꯍꯧꯖꯤꯛꯇꯤ ꯁꯨꯝ ꯂꯩꯁꯥꯕꯤ ꯑꯣꯏꯕꯁꯤꯗ ꯅꯨꯡꯉꯥꯏꯅ ꯏꯅꯤꯡ ꯏꯈꯥ ꯇꯝꯅ ꯌꯨꯝ ꯑꯁꯤꯗ ꯂꯩꯊꯣꯛꯀꯦ ꯍꯥꯏꯗꯨꯅ ꯊꯕꯛꯇꯣ ꯇꯧꯗꯕꯅꯤ ꯏꯃꯥ꯫ ꯏꯃꯥꯅ ꯀꯩꯅꯣ ꯈꯪꯗꯦ, ꯄꯉꯥꯡꯗ ꯍꯦꯛ ꯉꯥꯡꯉꯤ ꯏꯃꯥꯁꯤꯗꯤꯕ꯫" "ꯆꯨꯝꯃꯤ, ꯆꯨꯝꯃꯤ, ꯏꯆꯥꯅ ꯍꯥꯏꯕ ꯆꯨꯝꯃꯤ꯫ ꯍꯧꯖꯤꯛ ꯅꯨꯡꯉꯥꯏꯊꯣꯛꯅ ꯂꯩꯒꯗꯕꯅꯤ ꯏꯆꯥꯁꯤꯗꯤ꯫ ꯍꯌꯦꯡ ꯃꯧ ꯑꯣꯏꯔꯀꯥꯟꯗ ꯑꯣꯏꯅ ꯇꯧꯔꯒ ꯂꯣꯏꯔꯦ ꯊꯕꯛꯄꯣ꯫ ꯏꯆꯥꯁꯤꯗꯤ ꯇꯧꯔꯨꯅꯨ, ꯇꯧꯔꯨꯅꯨ꯫ ꯀꯅꯥꯅ ꯀꯩꯗꯧꯖꯔꯨꯅꯦꯒꯦ?" ꯕꯤꯅꯣ ꯑꯃꯗꯤ ꯊꯣꯏꯅꯨꯁꯥ ꯏꯁꯤꯡ ꯇꯣꯛꯂꯦ, ꯑꯗꯨꯕꯨ ꯃꯈꯣꯏꯅ ꯆꯥꯕꯒꯤ ꯀꯣꯜ ꯂꯨꯈꯥꯛ ꯑꯗꯨꯗꯤ ꯐꯦꯡꯗꯅ ꯂꯨꯈꯥꯛꯁꯤꯡ ꯑꯗꯨ ꯅꯝꯁꯤꯟꯗꯨꯅ ꯊꯅꯝꯃꯤ꯫ ꯃꯇꯝꯗꯨ ꯄꯪꯊꯦꯡ ꯊꯦꯡꯕꯗꯤ ꯅꯠꯇ꯭ꯔꯤ, ꯅꯨꯃꯤꯠ ꯂꯩꯊꯈꯤꯕꯗ ꯉꯥꯏꯔꯤꯕ ꯇꯥꯟꯖꯥꯅꯤ꯫ ꯉꯥꯏꯍꯥꯛ ꯂꯩꯔꯕ ꯃꯇꯨꯡꯗꯗꯤ ꯂꯇꯥ ꯑꯗꯨ ꯍꯜꯂꯛꯂꯝꯃꯤ꯫ ꯃꯥꯅ ꯊꯣꯡꯒꯥꯜꯗꯒꯤ ꯆꯪꯂꯛꯄꯗ ꯁꯨꯃꯥꯡ ꯃꯇꯣꯟꯒꯤ ꯄꯣꯂꯥꯡꯈꯣꯛꯇ ꯃꯥꯅ ꯉꯁꯥꯏ ꯏꯔꯨꯖꯕꯒꯤ ꯐꯅꯦꯛ ꯑꯗꯨ ꯐꯧꯗꯨꯅ ꯑꯗꯨꯃꯛ ꯂꯩꯔꯝꯃꯤ꯫ ꯃꯗꯨ ꯎꯕꯗ ꯂꯇꯥꯗꯨ ꯌꯥꯝꯅ ꯁꯥꯎꯅꯤꯡꯉꯝꯃꯤ꯫ "ꯉꯁꯥꯏ ꯑꯌꯨꯛ ꯐꯧꯔꯝꯕ ꯐꯅꯦꯛ ꯑꯃꯇꯪꯁꯤ ꯐꯥꯎꯕꯗ ꯍꯦꯛ ꯂꯧꯁꯤꯟꯕꯤꯅꯕ ꯃꯤ ꯑꯃꯠꯇ ꯍꯦꯛ ꯂꯩꯇ꯭ꯔ ꯃꯥꯜꯂꯦ ꯏꯃꯨꯡꯁꯤꯗ꯫ ꯑꯩ ꯈꯛꯇꯃꯛ ꯂꯣꯏꯅ ꯇꯧꯔꯅꯤ ꯍꯥꯏꯗꯨꯅ ꯂꯩꯔꯕꯅꯤ ꯃꯤꯁꯤꯡꯁꯦ꯫ ꯊꯕꯛ ꯑꯃꯠꯇ ꯁꯨꯅꯤꯡꯗ꯭ꯔꯦ꯫ ꯌꯥꯝꯕꯁꯨ ꯅꯠꯇꯕ ꯐꯅꯦꯛ ꯑꯃꯇꯪꯁꯤꯗꯤ ꯂꯧꯁꯤꯜꯂꯝꯕ ꯌꯥꯏ ꯍꯥꯏꯕꯅꯤꯗ꯫ ꯃꯤ ꯑꯃꯠꯇ ꯅꯠꯇ꯭ꯔ ꯃꯥꯜꯂꯦ ꯏꯃꯨꯡꯁꯤꯗ ꯂꯩꯔꯤꯕ ꯃꯤꯔꯦꯝꯁꯤꯡꯁꯦ꯫" "ꯀꯩꯅꯣ ꯏꯅꯝꯃ, ꯃꯤꯔꯦꯝ ꯀꯥꯏꯗꯤ ꯀꯅꯥꯗꯅꯣ ꯏꯅꯝꯃꯅ ꯍꯥꯏꯗꯣ? ꯑꯩꯈꯣꯏꯗ ꯅꯠꯇ꯭ꯔꯣ ꯃꯤꯔꯦꯝ ꯍꯥꯏꯗꯣ? ꯅꯣꯡꯉꯥꯟꯗ꯭ꯔꯤꯉꯩꯗꯒꯤ ꯆꯠꯈ꯭ꯔꯒ ꯍꯧꯖꯤꯛ ꯈꯛꯇ ꯍꯜꯂꯛꯑꯒ ꯅꯪ ꯃꯉꯥꯏꯔꯦꯅꯦ꯫ ꯅꯁꯥꯅ ꯐꯤꯗꯣ ꯐꯧꯔꯝꯃꯗꯤ ꯅꯁꯥꯅ ꯑꯗꯨꯝ ꯂꯧꯁꯤꯟꯖꯕ ꯇꯥꯕ ꯅꯠꯇ꯭ꯔꯣ? ꯃꯁꯤꯗ ꯋꯥ ꯉꯥꯡꯅꯅꯤꯡꯉꯥꯏ ꯀꯩꯁꯨ ꯃꯊꯧ ꯇꯥꯗꯦ꯫ ꯏꯅꯝꯃꯅ ꯆꯠꯂꯝꯗꯥꯏꯗ ꯑꯩꯈꯣꯏꯗ ꯂꯧꯁꯤꯜꯂꯝꯃꯣ ꯍꯥꯏꯔꯝꯕꯒ ꯂꯩꯕ꯭ꯔꯣ? ꯑꯦ, ꯀꯌꯥꯗꯅꯣ ꯌꯦꯡꯉꯨꯅꯦ ꯃꯁꯤ ꯑꯉꯥꯡꯁꯦ꯫ ꯑꯣ ꯏꯕꯦꯝꯃ, ꯌꯨꯝꯁꯤꯗ ꯄꯨꯟꯅ ꯂꯩꯃꯤꯟꯅꯔꯕꯅꯤꯅ ꯑꯉꯝ ꯑꯉꯝꯕ ꯈꯔ ꯈꯔꯗꯤ ꯇꯧꯅꯕ ꯇꯥꯔꯦ꯫ ꯁꯤꯒꯨꯝꯕ ꯃꯆꯥ ꯃꯁꯨꯗ ꯍꯥꯏꯅꯕꯒꯤ ꯃꯊꯧ ꯇꯥꯗꯦ꯫ ꯐꯤ ꯑꯃꯈꯛ ꯂꯧꯁꯤꯟꯕꯒꯤꯕꯨ ꯑꯗꯨꯝ ꯍꯥꯏꯅꯗꯨꯅ ꯂꯩꯒꯗ꯭ꯔꯣ? ꯁꯤꯒꯨꯝꯕꯁꯤꯗꯤ ꯅꯁꯥꯅ ꯈꯔꯁꯨ ꯈꯪꯐꯝ ꯊꯣꯛꯑꯦ ꯏꯕꯦꯝꯃ꯫ ꯑꯉꯥꯡ ꯃꯆꯥꯃꯛꯇꯤ ꯅꯠꯇ꯭ꯔꯦꯗꯅ ꯅꯪꯁꯨ꯫" ꯑꯁꯤ ꯍꯥꯏꯔꯝꯗꯨꯅ ꯂꯇꯥ ꯐꯦꯠ ꯂꯩꯊꯣꯛꯇꯨꯅ ꯐꯤꯗꯨ ꯂꯧꯁꯤꯜꯂꯒ ꯏꯃꯨꯡꯗ ꯆꯪꯈꯤ꯫ ꯉꯥꯏꯍꯥꯛ ꯂꯩꯔꯕ ꯃꯇꯨꯡ ꯌꯥꯆꯪꯕꯒꯤ ꯋꯥꯏꯁꯤꯠ ꯂꯝꯁꯦꯡ ꯇꯧꯔꯤꯉꯩ ꯇꯥꯟꯖꯥ ꯑꯗꯨꯗ ꯃꯅꯤꯡꯗ ꯂꯨꯈꯥꯛ ꯃꯌꯥꯝ ꯑꯃ ꯄꯩꯗꯨꯅ ꯂꯩꯕ ꯑꯗꯨ ꯂꯇꯥ ꯎꯔꯛꯑꯝꯃꯤ꯫ "ꯏꯃꯥ ꯏꯄꯦꯝꯃ, ꯏꯃꯥ ꯏꯄꯦꯝꯃ, ꯍꯧꯖꯤꯛ ꯐꯥꯎꯕ ꯂꯨꯈꯥꯛ ꯃꯌꯥꯝ ꯑꯁꯤ ꯅꯝꯁꯤꯟꯗꯨꯅ ꯂꯩꯔꯝꯃꯤꯅꯦ꯫ ꯀꯌꯥꯗ ꯇꯜꯂꯤꯅꯣ ꯌꯦꯡꯉꯨꯅꯦ꯫ ꯍꯅꯨꯕꯤ ꯑꯁꯤꯅ ꯉꯝꯗ꯭ꯔꯁꯨ ꯂꯩꯁꯥꯕꯤ ꯃꯥꯅ ꯐꯦꯡꯉꯁꯨ ꯌꯥꯔꯤꯕꯅꯦꯕ ꯌꯦꯡꯉꯨꯅꯦ꯫ ꯑꯁꯨꯛ ꯌꯥꯝꯅ ꯇꯟꯕ ꯃꯃꯥ ꯃꯆꯥ ꯑꯁꯤꯕꯨ ꯀꯗꯥꯏꯗ ꯂꯩꯔꯝꯗꯧꯔꯤꯒꯦ ꯁꯤꯕꯣ? ꯑꯩꯀꯣ, ꯑꯩꯅꯦ ꯉꯁꯤ ꯏꯆꯤꯡ ꯂꯥꯛꯇꯅ ꯀꯣꯟꯒꯁꯦ ꯂꯣꯏꯅ ꯂꯪꯈꯥꯏꯅꯤꯀꯣ ꯉꯁꯤ꯫ ꯌꯥꯝ ꯁꯥꯎꯅꯤꯡꯉꯦ ꯍꯥꯏꯕꯅꯤꯗ꯫" "ꯍꯥꯏ ꯀꯩꯅꯣ? ꯀꯣꯟ ꯐꯦꯡꯕꯗ ꯑꯗꯨꯛ ꯃꯈꯣꯜ ꯊꯣꯛꯍꯜꯂꯤꯕꯗꯤ? ꯇꯞꯅ ꯏꯪꯅ ꯇꯧꯕ ꯌꯥꯗ꯭ꯔꯣ ꯍꯥ? ꯌꯥꯆꯪꯉꯛꯄꯅꯤ ꯀꯥꯏꯁꯦ ꯈꯪꯗ꯭ꯔꯣ ꯅꯪꯕꯨ ꯍꯥ? ꯉꯁꯥꯏ ꯃꯈꯩ ꯆꯠꯄ ꯌꯥꯕ ꯆꯠꯂꯨꯔꯒ ꯊꯕꯛ ꯑꯃ ꯇꯧꯕꯗ ꯒꯣꯡꯒꯥ ꯒꯣꯡꯒꯥ꯫ ꯀꯅꯥꯅ ꯇꯥꯖꯅꯤꯡꯅꯦꯅ ꯇꯧꯔꯤꯕꯅꯣ? ꯌꯦꯡꯅꯤꯡꯗꯦꯅꯦꯍꯦ꯫" "ꯏꯃꯥ, ꯑꯩꯅ ꯅꯣꯡ ꯐꯥꯗꯣꯛꯇꯪ ꯏꯄꯥꯝꯗ ꯆꯠꯆꯕꯗ ꯏꯃꯥꯅ ꯑꯗꯨꯛ ꯌꯥꯝꯅ ꯌꯦꯡꯁꯤꯟꯕꯤꯔꯤꯕꯁꯤꯕꯨ ꯀꯩꯒꯤꯅꯣ? ꯉꯁꯥꯏ ꯃꯈꯩ ꯑꯩ ꯂꯩꯇꯦ ꯍꯥꯏꯕꯁꯦ ꯈꯪꯉꯤꯕꯅꯤ꯫ ꯑꯗꯨ ꯑꯣꯏꯔꯕꯗꯤ ꯉꯁꯤ ꯅꯣꯡꯃꯈꯛ ꯀꯣꯜ ꯂꯨꯈꯥꯛ ꯑꯁꯦ ꯐꯦꯡꯗꯣꯛꯄꯤꯕ ꯌꯥꯗ꯭ꯔꯣ? ꯉꯥꯡꯕꯗꯗꯤ ꯌꯥꯝ ꯀꯜꯂꯤ ꯏꯃꯥꯁꯨ꯫ ꯅꯈꯨꯠꯇꯤ ꯌꯥꯎꯗꯦꯅꯦ꯫ ꯈꯪꯅꯤ ꯉꯁꯤ꯫ ꯆꯥꯛꯀ ꯑꯃꯠꯇ ꯊꯣꯡꯈꯤꯔꯣꯏ꯫ ꯍꯣꯔꯦꯟ ꯑꯩꯅ ꯊꯕꯛ ꯏꯪꯈꯥꯡꯒ ꯂꯣꯏꯔꯒꯅꯦ, ꯇꯞꯅ ꯊꯦꯡꯅ ꯊꯣꯡꯒꯦ ꯈꯪꯅꯤ꯫ ꯏꯁ, ꯀꯌꯥꯗꯅꯣ ꯌꯦꯡꯉꯨꯅꯦꯁꯦ꯫ ꯀꯌꯥꯗ ꯉꯝꯃꯤꯕ ꯃꯧꯅꯣꯅꯦ꯫ ꯃꯆꯤꯟ ꯑꯁꯦ ꯑꯗꯨꯝ ꯈꯨꯝꯗꯨꯅꯒ ꯇꯧꯏꯅꯦꯍꯦ꯫ ꯅꯪꯅ ꯊꯣꯡꯗ꯭ꯔꯁꯨ ꯑꯩꯈꯣꯏꯁꯨ ꯊꯣꯡꯕ ꯉꯝꯃꯤꯅꯦ, ꯏꯕꯦꯝꯃ꯫ ꯇꯟꯖꯥꯗꯨꯗ ꯀꯨꯟꯖꯣ ꯆꯪꯉꯛꯏ꯫ ꯀꯩꯅꯣ? ꯊꯣꯡꯒꯥꯜ ꯐꯥꯎ ꯇꯥꯏꯅꯦ ꯌꯥꯆꯪꯕꯁꯤꯗ꯫ ꯅꯠꯇꯦ, ꯀꯩꯅꯣꯕ ꯑꯩꯈꯣꯏ ꯏꯃꯨꯡꯁꯦ ꯇꯧꯔꯤꯁꯤꯕꯣ? ꯅꯣꯡꯃꯇꯁꯨ ꯍꯔꯥꯎ ꯍꯔꯥꯎ ꯅꯨꯡꯁꯤꯅꯅ ꯂꯩꯇꯦ꯫ ꯈꯠꯅꯗꯣꯏꯒ ꯉꯪꯅꯗꯣꯏꯒ꯫ ꯅꯠꯇꯦ, ꯀꯔꯤꯅꯣ ꯍꯥꯏꯕꯅꯤꯗ, ꯃꯤ ꯃꯃꯥꯡꯗ ꯏꯀꯥꯏꯕꯅꯕ꯫ ꯏꯕꯨꯡꯉꯣ, ꯉꯁꯤꯗꯒꯤꯅꯦ ꯅꯪꯅꯦ, ꯅꯇꯨ ꯑꯁꯤꯒꯅꯦ ꯇꯣꯉꯥꯟꯅ ꯆꯥꯔꯣ꯫ ꯑꯩꯈꯣꯏ ꯏꯃꯥ ꯏꯆꯥ ꯑꯃ ꯇꯣꯉꯥꯟꯅ ꯆꯥꯔꯒꯦ꯫ ꯑꯩ ꯅꯪꯒꯤ ꯅꯇꯨ ꯑꯁꯤꯒꯤ ꯈꯨꯠꯀ ꯆꯥꯅꯤꯡꯗꯦꯅꯦ꯫ ꯑꯁꯨꯛ ꯍꯧꯅ ꯂꯣꯟꯆꯠ ꯈꯪꯗꯕ ꯃꯧ꯫ ꯇꯣꯉꯥꯟ ꯆꯥꯔꯣ ꯍꯥꯏꯔꯤꯕꯁꯤꯅꯤ꯫ ꯅꯪꯁꯨ ꯋꯥ ꯑꯃꯠꯇ ꯅꯇꯨ ꯑꯁꯤꯒꯤ ꯃꯇꯥꯡꯗ ꯍꯥꯏꯕ ꯌꯥꯗꯕꯗꯥꯏꯅꯦ? ꯅꯪ ꯅꯇꯨ ꯑꯁꯤ ꯋꯥꯔꯛꯀꯅꯤꯁꯨ ꯈꯪꯗꯦꯅꯦ ꯏꯆꯥꯗꯤ꯫ ꯃꯁꯤꯒꯤ ꯃꯧꯁꯤꯒꯤ ꯈꯨꯠ ꯆꯥꯔꯣꯏ ꯍꯥꯏꯔꯤꯕꯁꯤꯅꯤ ꯑꯩ꯫ ꯑꯩꯗꯤꯅꯦ, ꯅꯆꯜꯒ ꯇꯣꯉꯥꯟꯅ ꯆꯥꯔꯅꯤ ꯉꯁꯤꯗꯒꯤ꯫ ꯀꯩꯅꯣ ꯏꯃꯥ? ꯏꯃꯥꯅ ꯍꯥꯏꯗꯨꯕꯨ ꯀꯩꯅꯣ? ꯀꯩꯒꯤ ꯏꯃꯥꯅ ꯇꯣꯉꯥꯟ ꯆꯥꯗꯣꯏꯅꯣ? ꯑꯩꯈꯣꯏ ꯃꯌꯥꯝ ꯂꯩꯔꯤꯁꯤꯗꯤ꯫ ꯈꯔ ꯉꯥꯡꯅꯕ ꯑꯩꯕꯨ ꯏꯃꯥꯅ ꯑꯍꯜ ꯑꯃ ꯑꯣꯏꯔꯒ ꯑꯩꯈꯣꯏ ꯃꯌꯥꯝꯁꯦ ꯀꯣꯟꯗꯨꯅ ꯂꯩꯒꯗ꯭ꯔꯥ ꯍꯥꯏꯔꯒ꯫ ꯃꯆꯥꯅꯨꯄꯥꯒꯤ ꯋꯥꯒ ꯇꯥꯗꯕ ꯃꯈꯩ ꯕꯤꯅꯣꯗꯣ ꯁꯥꯎꯗꯨꯅ ꯆꯠꯈꯤꯔꯝꯃꯤ꯫ ꯑꯁꯤꯅ ꯍꯦꯟꯅ ꯐꯔꯕꯅꯤ ꯃꯣꯏ ꯅꯨꯄꯥ꯫ ꯏꯃꯥꯁꯦ, ꯑꯩꯅ ꯇꯧꯕ ꯁꯦꯕꯥꯁꯦ ꯌꯥꯝ ꯄꯦꯟꯗ꯭ꯔꯦ ꯍꯥꯏꯌꯦ꯫ ꯇꯣꯉꯥꯟ ꯆꯥꯔꯅꯤ, ꯑꯩꯒꯤ ꯈꯨꯠ ꯆꯥꯔꯔꯣꯏꯅꯅꯦ ꯆꯞ ꯌꯨꯡꯅ ꯂꯦꯞꯈ꯭ꯔꯦ ꯏꯃꯥꯁꯦ꯫ ꯃꯇꯝ ꯈꯔꯗꯤ ꯌꯦꯡꯉꯁꯦ꯫ ꯃꯣꯏ ꯅꯨꯄꯥ, ꯑꯩꯁꯨ ꯏꯃꯥꯍꯣꯏꯒꯤ ꯆꯀ꯭ꯔꯤꯁꯦ ꯈꯥꯡꯕ ꯂꯥꯛꯄ ꯉꯝꯗ꯭ꯔꯦ꯫ ꯑꯁꯨꯝꯅ ꯀꯨꯟꯖꯣꯁꯨ ꯃꯇꯝ ꯈꯔꯗꯤ ꯃꯃꯥꯍꯣꯏꯁꯤ ꯇꯣꯉꯥꯟꯅ ꯄꯤꯖꯔꯒ ꯈꯔ ꯋꯥꯈꯜ ꯇꯥꯔꯛꯄ꯭ꯔꯥ ꯌꯦꯡꯉꯒꯦ ꯍꯥꯏꯗꯨꯅ ꯀꯔꯤꯃꯠꯇ ꯍꯥꯏꯔꯝꯗꯦ꯫ ꯅꯣꯡꯃꯒꯤ ꯅꯨꯃꯤꯠꯅꯤ꯫ ꯕꯤꯅꯣꯒ ꯊꯣꯏꯅꯨꯒꯗꯨ ꯈꯠꯅꯔꯝꯃꯤ꯫ ꯅꯠꯇꯦ, ꯆꯥꯛ ꯆꯔꯥ ꯑꯃ ꯊꯣꯡꯕꯁꯤꯗ ꯅꯪꯅ ꯋꯥ ꯑꯁꯨꯛ ꯉꯥꯡꯅꯔꯤꯁꯤ ꯀꯩꯒꯤꯅꯣ? ꯑꯁꯣꯟꯕꯤ ꯑꯩꯅ ꯊꯣꯡꯉꯒꯗ ꯆꯥꯅꯤꯅ ꯂꯩꯅꯦ꯫ ꯆꯥꯛꯇꯣ ꯊꯣꯡꯗ꯭ꯔꯁꯨ ꯀꯣꯟ ꯂꯨꯈꯥꯛ ꯐꯥꯎꯗꯤ ꯐꯦꯡꯕ ꯌꯥꯏꯗꯅ, ꯑꯗꯨꯁꯨ ꯇꯧꯅꯤꯡꯗꯦ꯫ ꯑꯁ, ꯀꯩꯅꯣ ꯏꯃꯥ? ꯅꯍꯥꯟꯋꯥꯏ ꯄꯨꯟꯅ ꯏꯅꯝꯃꯒ ꯆꯥꯔꯤꯉꯩꯗ ꯑꯩꯕꯨ ꯊꯕꯛ ꯑꯃꯠꯇ ꯇꯧꯍꯟꯗ꯭ꯔꯦ꯫ ꯇꯧꯗ꯭ꯔꯕꯅꯤꯅ ꯀꯔꯤꯃꯠꯇꯁꯨ ꯍꯩꯇ꯭ꯔꯦ꯫ ꯑꯗꯨꯒ ꯍꯧꯖꯤꯛꯇ ꯊꯕꯛ ꯇꯧ ꯇꯧꯑꯅ꯫ ꯀꯅꯥꯅ ꯇꯧꯅꯤꯡꯗꯣꯏꯅꯣ? ꯆꯥꯛꯀ ꯊꯣꯡꯕꯗꯣ ꯑꯩꯗꯤ ꯉꯝꯃꯣꯏ ꯍꯥꯏꯔꯤꯁꯤꯅꯤꯀꯣ꯫ ꯑꯩ ꯉꯝꯃꯣꯏ꯫ ꯉꯝꯃꯣꯏꯀꯣ, ꯑꯩ ꯉꯝꯃꯣꯏ ꯍꯥꯏꯁꯤꯅꯤ꯫ ꯀꯌꯥꯗꯅꯣ ꯌꯦꯡꯉꯨꯅꯦꯍꯦ ꯃꯁꯦ꯫ ꯃꯆꯤꯟꯁꯤꯗ ꯍꯦꯛ ꯊꯥꯖꯤꯟꯕ꯫ ꯑꯁꯨꯛ ꯁꯨꯅꯤꯡꯗꯕ ꯃꯆꯥꯁꯤꯕꯨ ꯀꯔꯤꯅꯣ ꯁꯤꯕꯣ? ꯅꯪꯁꯦ ꯑꯩꯅ ꯂꯨꯅ ꯆꯥꯟꯅ ꯁꯨꯝ ꯇꯧꯕꯁꯤꯗ ꯅꯪ ꯌꯥꯝꯅ ꯍꯦꯜꯂꯕꯅꯤꯀꯣ, ꯍꯦꯜꯂꯕꯅꯤ ꯍꯥꯏꯔꯤꯁꯤꯅꯤ꯫ ꯈ꯭ꯋꯥꯡꯅ ꯈ꯭ꯋꯥꯡ ꯅꯥꯕꯅꯦ꯫ ꯍꯧꯖꯤꯛ ꯐꯥꯎꯕ ꯆꯥꯛꯁꯨ ꯊꯣꯡꯗ꯭ꯔꯤ꯫ ꯆꯥꯛꯁꯨ ꯂꯥꯝꯕꯅ ꯌꯥꯗ꯭ꯔꯦ꯫ ꯍꯩꯁ, ꯃꯅꯝ ꯑꯃ ꯄꯥꯏꯊꯣꯔꯛꯏꯁꯤꯗꯤ ꯑꯣꯟꯊꯣꯛꯅ ꯅꯨꯡꯁꯤꯈ꯭ꯔꯦꯗ꯫ ꯍꯦꯟꯖꯥꯡ ꯃꯅꯝꯅꯤꯅꯦꯍꯦ꯫ ꯑꯣꯟꯊꯣꯛ ꯅꯨꯡꯁꯤꯈ꯭ꯔꯦꯗ ꯁꯤꯗꯤ꯫ ꯑꯣꯟꯊꯣꯛꯅ ꯍꯥꯎꯈ꯭ꯔꯅꯤꯗ꯫ ꯏꯃꯥ, ꯏꯅꯝꯃꯍꯣꯏꯒꯤ ꯍꯦꯟꯖꯥꯡ ꯑꯣꯏꯔ ꯃꯥꯜꯂꯦ꯫ ꯌꯥꯝ ꯍꯥꯎꯗꯧꯕ ꯃꯥꯟꯗ꯭ꯔꯣ ꯏꯃꯥ? ꯑꯁ, ꯃꯅꯝꯁꯦ ꯆꯥꯛ ꯌꯥꯝ ꯂꯥꯝꯃꯦ ꯏꯃꯥ꯫ ꯑꯩꯅ ꯉꯥꯡꯖꯕꯩ ꯋꯥꯅꯤ꯫ ꯑꯩꯒꯤ ꯏꯃꯧ ꯅꯨꯄꯤꯁꯦ ꯍꯦꯟꯖꯥꯡ ꯊꯣꯡꯕꯗꯤ ꯌꯥꯝ ꯍꯩꯕꯅꯤ꯫ ꯆꯥꯛ ꯍꯦꯟꯖꯥꯡ ꯊꯣꯡꯕꯗꯣ ꯌꯥꯝ ꯍꯥꯎꯕꯅꯤ꯫ ꯍꯥꯎꯔꯅꯤꯗꯀꯣ ꯏꯕꯦꯝꯃ ꯃꯥꯒꯤ ꯍꯦꯟꯖꯥꯡ ꯃꯅꯝ ꯑꯁꯦ꯫ ꯏꯃꯥꯁꯨ ꯆꯥꯛ ꯌꯥꯝ ꯂꯥꯝꯃꯦꯅꯦꯍꯦ ꯍꯦꯟꯖꯥꯡ ꯃꯅꯝꯁꯦ꯫ ꯑꯁꯨꯝꯅ ꯑꯁꯨꯝ ꯍꯧꯈꯤꯕꯅ ꯅꯨꯃꯤꯠ ꯅꯤꯅꯤ ꯍꯨꯝꯅꯤꯗꯤ ꯍꯧꯈ꯭ꯔꯦ꯫ ꯕꯤꯅꯣꯗꯨ ꯑꯍꯟꯒ ꯑꯣꯏꯁꯤꯜꯂꯛꯄꯒ ꯊꯕꯛ ꯏꯪꯈꯥꯡ ꯈꯔ ꯇꯧꯕꯒ ꯆꯥꯛ ꯈꯔ ꯊꯣꯡꯕꯒꯗ ꯃꯁꯥꯗꯣ ꯄꯨꯡꯋꯥ ꯋꯥꯖꯔꯝꯃꯤ꯫ ꯕꯤꯅꯣꯅ ꯐꯅ ꯉꯥꯡꯖꯔꯕꯁꯨ ꯊꯣꯏꯅꯨ ꯃꯅꯥꯗ ꯍꯥꯞꯇꯦ ꯃꯃꯥꯅ ꯉꯥꯡꯉꯤꯗꯣ꯫ ꯅꯨꯡꯊꯤꯜꯒꯤ ꯃꯇꯝꯅꯤ꯫ ꯑꯌꯨꯛꯀꯤ ꯀꯣꯜ ꯂꯤꯛ ꯑꯗꯨ ꯐꯦꯡꯅꯕꯒꯤ ꯕꯤꯅꯣ ꯏꯁꯤꯡ ꯍꯣꯟꯖꯔꯝꯃꯤ꯫ ꯃꯆꯤꯟ ꯐꯅ ꯀꯟꯖꯔꯕꯁꯨ ꯂꯇꯥ ꯐꯠꯇꯕ ꯃꯧꯗꯤ ꯅꯠꯇꯦ꯫ ꯑꯗꯨꯛ ꯃꯆꯤꯟꯗ ꯉꯥꯏꯍꯥꯛꯀꯤ ꯌꯧꯌꯥ ꯌꯧꯌꯥ ꯈꯔ ꯇꯧꯖꯔꯕꯁꯨ ꯊꯃꯣꯏꯗ ꯃꯅꯦꯝꯕꯨ ꯐꯠꯇꯅ ꯀꯩꯁꯨ ꯈꯟꯖꯤꯜꯂꯨꯗꯦ꯫ ꯃꯅꯦꯝꯅ ꯏꯁꯤꯡ ꯄꯨꯗꯨꯅ ꯂꯥꯛꯄꯗꯨ ꯌꯦꯡꯕ ꯉꯝꯗ꯭ꯔꯗꯨꯅ ꯃꯥꯅ ꯆꯪꯁꯤꯜꯂꯒ ꯍꯣꯟꯕꯤꯒꯦ ꯇꯧꯔꯤꯉꯩꯗ ꯕꯤꯅꯣ ꯁꯨꯃꯥꯡꯗ ꯅꯥꯟꯊꯨꯔꯝꯃꯤ꯫ ꯑꯌꯣ ꯏꯃꯥ! ꯑꯣ ꯏꯃꯥ, ꯑꯩ ꯁꯤꯔꯦ! ꯑꯌꯣ, ꯌꯣ, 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 ꯑꯩ ꯁꯤꯔꯦ ꯏꯃꯥ! ꯑꯌꯣ! ꯈ꯭ꯋꯥꯡꯁꯦ ꯂꯣꯏꯅ ꯇꯦꯛꯑꯦ꯫ ꯑꯩ ꯁꯤꯔꯦ, ꯑꯩ ꯁꯤꯔꯦ, ꯑꯩ ꯁꯤꯔꯦ꯫ ꯏꯃꯥ, ꯁꯦ, ꯑꯩ ꯍꯧꯒꯠꯀꯦꯁꯦ ꯏꯃꯥ꯫ ꯁꯦ, ꯍꯧꯒꯠꯂꯣꯁꯦ ꯏꯃꯥ꯫ ꯇꯞꯅ, ꯇꯞꯅ꯫ ꯁꯦ, ꯇꯞꯅ ꯑꯝꯇ ꯍꯧꯒꯠꯂꯣ ꯏꯃꯥ꯫ ꯁꯦ ꯏꯃꯥ, ꯁꯦ꯫ ꯇꯞꯅ꯫ ꯏꯃꯥ, ꯃꯥꯡꯒꯣꯜꯒꯤ ꯗꯥꯔꯤꯁꯤꯗ ꯐꯝꯁꯦ ꯏꯃꯥ꯫ ꯁꯦ ꯏꯃꯥ꯫ ꯇꯞꯅ ꯇꯧꯀꯣ ꯏꯃꯥ, ꯇꯞꯅ꯫ ꯇꯥꯟꯖꯥꯗꯨꯗ ꯊꯣꯏꯅꯨꯁꯨ ꯂꯩꯀꯥꯏ ꯀꯣꯏꯕ ꯌꯥꯕ ꯀꯣꯏꯔꯨꯔꯒ ꯍꯜꯂꯛꯑꯝꯃꯤ꯫ ꯏꯃꯥ! ꯀꯩꯗꯧꯔꯒꯦ ꯏꯃꯥ? ꯑꯦ, ꯀꯩꯅꯣ ꯏꯃꯥ? ꯏꯃꯥꯅ ꯁꯨꯛꯇꯣꯛꯑꯒ ꯂꯩꯔꯝꯃꯤꯁꯤ ꯀꯩꯗꯧꯔꯒꯦ? ꯍꯥꯏ ꯋꯥꯔꯛꯇꯕꯤ! ꯑꯩꯁꯦ ꯅꯥꯟꯊꯨꯗꯅ ꯁꯤꯔꯝꯗꯧꯔꯦꯅꯦ ꯏꯕꯦꯝꯃ꯫ ꯅꯪꯅ ꯂꯩꯀꯥꯏ ꯀꯣꯏꯗꯨꯅ ꯌꯨꯝ ꯃꯈꯥꯗ ꯉꯥꯏꯍꯥꯛꯇ ꯂꯩꯅꯤ ꯈꯪꯗ꯭ꯔꯕꯅꯤ꯫ ꯅꯃꯥ ꯑꯩ ꯁꯤꯔꯁꯨ ꯅꯪꯗꯤ ꯈꯪꯉꯣꯏꯌꯦ꯫ ꯅꯅꯝꯃ ꯑꯁꯤ ꯂꯩꯔꯝꯗ꯭ꯔꯕꯗꯤ ꯑꯩ ꯉꯁꯤ ꯅꯄꯥꯒꯤ ꯃꯅꯥꯛꯇ ꯌꯧꯔꯝꯂꯅꯤꯌꯦ꯫ ꯑꯦ, ꯀꯩꯅꯣ ꯏꯃꯥ ꯅꯪ ꯍꯥꯏꯁꯤꯕꯣ? ꯏꯃꯥꯒꯤ ꯏꯕꯦꯝꯃ ꯂꯇꯥ, ꯏꯃꯧꯒꯤ ꯃꯥꯡꯗ ꯏꯃꯥꯁꯦ ꯏꯀꯥꯏꯗꯨꯅ ꯂꯩꯔꯛꯂꯤꯕꯁꯦ ꯀꯨꯏꯔꯕꯅꯤ ꯏꯕꯦꯝꯃ꯫ ꯏꯃꯧꯅ ꯃꯧ ꯑꯃ ꯑꯣꯏꯕꯒꯤ ꯊꯧꯗꯥꯡ ꯆꯞ ꯆꯥꯅ ꯇꯧꯖꯔꯕꯁꯨ, ꯏꯃꯥꯅ ꯃꯅꯦꯝ ꯑꯃ ꯑꯣꯏꯕꯒꯤ ꯇꯧꯐꯝ ꯊꯣꯛꯄꯁꯤꯡꯗꯣ ꯇꯧꯗꯕꯗꯒꯤ ꯉꯁꯤ ꯏꯃꯥꯁꯦ ꯏꯃꯧꯒꯤ ꯃꯥꯡꯗ ꯌꯥꯝ ꯏꯀꯥꯏꯔꯦ꯫ ꯅꯪ ꯏꯃꯥꯕꯨ ꯁꯥꯎꯅꯨꯀꯣ ꯏꯕꯦꯝꯃ꯫ ꯑꯩꯕꯨ ꯋꯥꯔꯧꯒꯅꯨꯀꯣ꯫ ꯏꯃꯧꯒꯨꯝꯕ ꯍꯣꯠꯅꯕ ꯀꯟꯕ, ꯁꯨꯅꯤꯡ ꯅꯣꯝꯅꯤꯡꯕ ꯃꯧꯗꯤ ꯈꯨꯜ ꯑꯁꯤꯗ ꯂꯩꯇꯦꯅꯦ ꯏꯕꯦꯝꯃ꯫ ꯑꯩ ꯉꯁꯤꯗꯤ ꯌꯥꯝ ꯅꯤꯡꯉꯝꯃꯛꯇ꯭ꯔꯦ꯫" "ꯏꯃꯥ, ꯑꯗꯨꯝꯅ ꯍꯥꯏꯒꯅꯨ꯫ ꯑꯩꯈꯣꯏꯗ ꯏꯃꯥꯅ ꯉꯥꯡꯗꯅ, ꯏꯃꯥꯅ ꯆꯩꯗꯅ ꯀꯅꯥꯗ ꯉꯥꯡꯗꯣꯏꯅꯣ ꯏꯃꯥ? ꯅꯃꯧ ꯀꯩꯁꯨ ꯈꯟꯖꯗꯤꯌꯦ ꯏꯃꯥꯅ ꯉꯥꯡꯕꯕꯣ꯫" "ꯏꯃꯥꯅ ꯅꯪꯒꯤ ꯅꯐꯝꯗ ꯇꯧꯈꯤꯕꯁꯤꯡꯗꯣ ꯅꯪꯅ ꯏꯃꯥꯕꯨ ꯑꯄꯪꯕꯤꯅꯤ ꯈꯟꯗꯨꯅ ꯏꯃꯥꯕꯨ ꯉꯥꯛꯄꯤꯌꯨꯀꯣ ꯏꯃꯥ ꯏꯕꯦꯝꯃ꯫ ꯏꯆꯥꯕꯨꯅ ꯅꯨꯡꯉꯥꯏꯅ ꯊꯕꯛ ꯑꯃꯠꯇ ꯌꯥꯎꯍꯟꯗꯕ ꯃꯈꯩ ꯊꯝꯗꯨꯅ, ꯃꯧ ꯅꯪꯕꯨꯅ ꯑꯩꯅ ꯎꯀꯥꯏ ꯇꯛꯄꯒꯨꯝ ꯊꯕꯛ ꯄꯨꯝꯕ ꯇꯧꯍꯟꯗꯨꯅ ꯂꯥꯛꯅꯈꯤꯕ ꯏꯃꯥ ꯌꯥꯝ ꯂꯥꯟꯈ꯭ꯔꯦ ꯏꯕꯦꯝꯃ꯫ ꯉꯁꯤꯗꯤ ꯏꯃꯥ ꯌꯥꯝ ꯅꯤꯡꯉꯝꯂꯛꯇ꯭ꯔꯦ꯫ ꯅꯪ ꯏꯃꯥꯗ ꯋꯥꯔꯧꯒꯅꯨꯀꯣ꯫ ꯊꯣꯏꯅꯨ, ꯅꯪꯁꯨ ꯅꯅꯝꯃꯗ ꯂꯥꯜꯂꯦ ꯍꯥꯏꯖꯧ꯫" "ꯏꯃꯥ, ꯅꯃꯧꯕꯨꯁꯨ ꯏꯃꯥꯅ ꯉꯥꯛꯄꯤꯌꯨ꯫ ꯍꯥꯏꯔꯣꯏꯗꯕ, ꯉꯥꯡꯉꯣꯏꯗꯕ ꯋꯥꯍꯩ ꯋꯥꯇꯥ ꯀꯌꯥ ꯑꯃ ꯁꯤꯖꯤꯟꯅꯗꯨꯅ ꯏꯃꯥꯗ ꯅꯃꯧꯅ ꯍꯥꯏꯈꯤꯕꯁꯤꯡꯗꯣ ꯏꯃꯥꯅ ꯑꯃꯨꯛꯇ ꯉꯥꯛꯄꯤꯌꯨ ꯏꯃꯥ꯫ ꯅꯃꯧ ꯃꯇꯨꯡꯗ ꯑꯃꯨꯛ ꯍꯟꯅ ꯇꯧꯖꯔꯔꯣꯏ꯫ ꯉꯁꯤꯗꯒꯤ ꯑꯩꯈꯣꯏ ꯄꯨꯟꯅ ꯅꯨꯡꯁꯤꯅꯅ ꯂꯩꯃꯤꯟꯅꯔꯁꯤ ꯏꯃꯥ꯫" "ꯏꯅꯝꯃ, ꯑꯩꯁꯨ ꯌꯥꯝ ꯂꯥꯟꯈ꯭ꯔꯦ ꯏꯅꯝꯃ꯫ ꯉꯁꯤꯗꯒꯤ ꯑꯩꯅ ꯍꯩꯇꯕ ꯊꯕꯛꯁꯤꯡꯗꯣ ꯏꯅꯝꯃꯅ ꯑꯩꯕꯨ ꯇꯥꯛꯄꯤ ꯇꯝꯕꯤꯌꯨꯀꯣ ꯏꯅꯝꯃ꯫ ꯉꯁꯤꯗꯒꯤ ꯏꯅꯝꯃꯅ ꯊꯕꯛ ꯇꯧꯕꯁꯤꯡꯗ ꯑꯩꯁꯨ ꯏꯅꯝꯃꯒꯤ ꯃꯇꯦꯡ ꯄꯥꯡꯗꯣꯏꯅꯤ ꯏꯅꯝꯃ꯫" "ꯊꯣꯏꯅꯨ, ꯏꯅꯝꯃ ꯀꯩꯁꯨ ꯁꯥꯎꯗꯤꯌꯦ꯫ ꯉꯁꯤꯗꯒꯤ ꯑꯩꯈꯣꯏ ꯄꯨꯟꯅ ꯆꯥꯔꯗꯣꯏꯅꯤ꯫ ꯅꯪꯅ ꯏꯅꯝꯃꯒꯤ ꯃꯇꯦꯡ ꯄꯥꯡꯕꯤꯅꯤ ꯍꯥꯏꯕꯗꯣ ꯉꯁꯤꯗꯤ ꯏꯅꯝꯃ ꯌꯥꯝꯅ ꯍꯔꯥꯎꯏ꯫ ꯑꯩꯅ ꯅꯪꯕꯨ ꯐꯤ ꯁꯥꯕꯁꯨ ꯇꯝꯕꯤꯗꯣꯏꯅꯤ꯫ ꯑꯗꯨꯒ ꯅꯣꯏ ꯇꯥꯆꯧꯗ ꯍꯥꯏꯔꯒ ꯅꯪꯒꯤꯁꯨ ꯐꯤꯁꯥ ꯀꯣꯟ ꯑꯃ ꯂꯩꯔꯒ ꯏꯅꯝꯃꯒ ꯄꯨꯟꯅ ꯐꯤ ꯁꯥꯗꯣꯏꯅꯤꯀꯣ꯫" "ꯍꯣꯏ ꯏꯅꯝꯃ, ꯑꯩꯒꯤꯁꯨ ꯐꯤꯁꯥ ꯀꯣꯟ ꯂꯩꯍꯜꯂꯣ ꯇꯥꯆꯧꯗ ꯍꯥꯏꯔꯒ ꯏꯅꯝꯃꯅ꯫ ꯑꯗꯨꯒ ꯑꯩꯁꯨ ꯐꯤ ꯁꯥꯕ ꯇꯝꯕꯤꯌꯨꯀꯣ ꯏꯅꯝꯃ꯫" ꯇꯟꯖꯥꯗꯨꯗ ꯀꯨꯟꯖꯣ ꯊꯣꯡꯒꯥꯜꯗꯒꯤ ꯆꯪꯂꯛꯑꯝꯃꯤ꯫ "ꯃꯣꯏ ꯅꯨꯄꯥ, ꯉꯁꯤꯗꯒꯤ ꯑꯩꯈꯣꯏ ꯄꯨꯟꯅ ꯆꯥꯔꯗꯣꯏꯅꯤ꯫ ꯑꯗꯨꯅ ꯉꯁꯤꯗꯤ ꯉꯥ ꯊꯣꯡꯗꯨꯅ ꯆꯥꯁꯦ꯫ ꯉꯥ ꯑꯆꯧꯕ ꯑꯃ, ꯏꯃꯥꯅ ꯆꯥꯅꯤꯡꯕ ꯑꯃ ꯀꯩꯊꯦꯜꯗꯒꯤ ꯈꯜꯂꯒ ꯂꯩꯕꯤꯔꯨꯆꯣ꯫" "ꯑꯦ, ꯀꯩꯅꯣ ꯍꯥꯏꯁꯤꯕꯣ? ꯏꯃꯥꯅ ꯌꯥꯔꯕꯣ? ꯏꯃꯥ, ꯅꯃꯧ ꯅꯨꯄꯤꯅ ꯍꯥꯏꯁꯤꯕꯨ ꯆꯨꯝꯕ꯭ꯔꯣ ꯏꯃꯥ?" "ꯏꯃꯧꯅ ꯍꯥꯏꯔꯤꯕꯁꯦ ꯆꯨꯝꯃꯦꯅꯦ ꯏꯃꯥꯒꯤ ꯏꯕꯨꯡꯉꯣ꯫ ꯏꯃꯥꯅ ꯋꯥꯈꯜ ꯊꯦꯜꯂꯨꯕꯗꯒꯤ ꯇꯧꯔꯣꯏꯗꯕ ꯀꯌꯥ ꯑꯃ ꯇꯧꯈ꯭ꯔꯦ꯫ ꯉꯁꯤꯗꯤ ꯏꯃꯥ ꯋꯥꯈꯜ ꯇꯥꯔꯦ꯫ ꯏꯃꯧꯒꯤ ꯃꯐꯝꯗ ꯏꯃꯥ ꯌꯥꯝ ꯂꯥꯟꯈ꯭ꯔꯦ꯫ ꯏꯃꯥ ꯌꯥꯝ ꯂꯥꯟꯈ꯭ꯔꯦ ꯏꯕꯨꯡꯉꯣ꯫ ꯉꯁꯤꯗꯤ ꯏꯃꯥ ꯃꯤꯀꯞ ꯊꯣꯛꯑꯦ꯫" "ꯏꯃꯥ, ꯉꯁꯤꯗꯤ ꯌꯥꯝ ꯅꯨꯡꯉꯥꯏꯔꯦ꯫ ꯑꯩꯅ ꯃꯇꯝ ꯀꯨꯏꯅꯗꯒꯤ ꯉꯥꯏꯖꯔꯛꯄ ꯅꯨꯃꯤꯠꯇꯣ ꯉꯁꯤꯁꯤꯅꯦ ꯏꯃꯥ꯫ ꯑꯩ ꯌꯥꯝ ꯅꯨꯡꯉꯥꯏꯔꯦ ꯉꯁꯤꯗꯤ꯫ ꯑꯩ ꯉꯥ ꯂꯩꯔꯨꯈꯤꯒꯦꯀꯣ ꯏꯃꯥ꯫ ꯉꯁꯤꯗꯤ ꯉꯥ ꯆꯥꯁꯦ꯫ ꯊꯣꯏꯅꯨ, ꯅꯅꯝꯃꯒ ꯃꯔꯣꯏ ꯃꯄꯥꯡ ꯁꯦꯝꯃꯝꯃꯨꯀꯣ, ꯑꯩ ꯆꯠꯂꯦ ꯍꯦ꯫" ꯑꯁꯨꯝꯅ ꯃꯈꯣꯏ ꯂꯣꯏꯅ ꯋꯥꯈꯜ ꯇꯥꯔꯗꯨꯅ ꯅꯨꯃꯤꯠꯇꯨꯗꯒꯤ ꯃꯈꯣꯏꯒꯤ ꯏꯃꯨꯡꯗꯣ ꯑꯃꯅ ꯇꯧꯕꯗ ꯑꯃꯅ ꯃꯇꯦꯡ ꯄꯥꯡꯅꯗꯨꯅ ꯅꯨꯡꯉꯥꯏ ꯌꯥꯏꯐꯅ ꯏꯪꯅ ꯆꯤꯛꯅ ꯄꯥꯟꯈꯤꯔꯝꯃꯤ꯫